ꯑꯍꯥꯟꯕꯃꯛꯇꯗ ꯑꯩꯒꯤ ꯋꯥꯔꯤꯕꯨ ꯇꯥꯕꯤꯔꯤꯕ ꯃꯌꯥꯝꯕꯨ ꯏꯀꯥꯏ ꯈꯨꯝꯅꯕ ꯎꯠꯆꯔꯤ꯫ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯗꯨꯅ ꯂꯥꯏꯛ ꯑꯃꯗꯤ ꯁꯕꯁꯀ꯭ꯔꯥꯏꯕ ꯇꯧꯕꯤꯔꯝꯃꯨ꯫ ꯉꯁꯤꯒꯤ ꯋꯥꯔꯤꯁꯤꯗꯤ ꯁꯨꯃꯥꯏꯅ ꯇꯧꯕꯅꯤ꯫ ꯍꯥꯏꯔꯤꯕ ꯅꯨꯄꯥꯁꯦ ꯃꯥꯒ ꯀꯣꯂꯦꯖ ꯂꯥꯏꯐꯇ ꯊꯦꯡꯅꯖꯕꯤ ꯅꯨꯄꯤ ꯑꯃ ꯂꯩꯀꯣ꯫ ꯅꯨꯄꯤꯁꯤꯒ ꯃꯥꯒꯁꯦ ꯌꯥꯝ ꯁꯥꯊꯤꯅ ꯅꯨꯡꯁꯤꯅꯩ꯫ ꯅꯨꯄꯥꯁꯤꯅꯁꯨ ꯅꯨꯄꯤꯁꯦ ꯌꯥꯝ ꯁꯥꯊꯤꯅ ꯅꯨꯡꯁꯤꯖꯔꯨꯔꯦ꯫ ꯑꯗꯨꯗꯒꯤ ꯅꯨꯄꯤꯁꯤꯅꯁꯨ ꯅꯨꯄꯥꯁꯦ ꯌꯥꯝ ꯅꯨꯡꯁꯤꯌꯦ꯫ ꯅꯨꯄꯥꯁꯤꯅꯁꯨ ꯑꯗꯨꯝ ꯈꯪꯖꯕꯗꯣꯀꯣ꯫ ꯅꯨꯄꯤꯁꯦ ꯃꯥꯁꯦ, ꯃꯥꯗꯤ ꯃꯁꯛ ꯀꯩꯁꯨ ꯌꯥꯝꯅ ꯐꯖꯕꯗꯤ ꯑꯣꯏꯗꯦ ꯍꯥꯏꯀꯣ꯫ ꯅꯨꯄꯥꯁꯤꯅ ꯍꯥꯏꯔꯛꯄ ꯃꯇꯝꯗ ꯃꯃꯥꯏ ꯈꯔ ꯁꯥꯡꯇꯛ ꯇꯧꯏ, ꯀꯨꯂꯩ ꯀꯨꯆꯨꯅꯤ, ꯃꯤ ꯈꯔ ꯄꯤꯛꯑꯦ꯫ ꯅꯨꯄꯥꯁꯤꯅ ꯃꯥꯕꯨ ꯅꯨꯡꯁꯤꯕꯒꯤ ꯍꯧꯔꯛꯐꯝꯁꯦ ꯅꯨꯄꯤꯁꯦ ꯑꯩꯈꯣꯏ ꯋꯥꯒꯁꯦ ꯗꯣꯡ ꯗꯣꯡ ꯉꯥꯡꯕꯀꯣ, ꯑꯗꯩ ꯃꯃꯥꯟꯅꯕꯤꯃꯛꯇ ꯑꯣꯏꯔꯣ ꯋꯥꯒ ꯉꯥꯡꯕ ꯈꯣꯠꯄꯗ ꯀꯩꯁꯨꯝꯇ ꯀꯣꯏꯗꯕ ꯃꯑꯣꯡ ꯑꯃ ꯎꯕ ꯍꯥꯏꯇꯥꯔꯦꯅꯦ꯫ ꯑꯗꯩ ꯃꯣꯏ ꯑꯅꯤꯁꯤꯁꯨ ꯀꯣꯏꯅꯗꯅ ꯍꯦꯛ ꯍꯧꯕꯒ ꯏꯔꯥꯡ ꯇꯧꯅꯔꯒ ꯀꯣꯏꯅꯕꯗꯣ ꯑꯗꯨꯗꯤ ꯑꯣꯏꯈꯤꯗꯦ꯫ ꯁꯨꯝ ꯀꯣꯂꯦꯖꯇ ꯊꯦꯡꯅꯕꯗꯒꯤꯀꯣ, ꯃꯃꯥꯟꯅꯕꯤ ꯃꯃꯥꯟꯅꯕ ꯑꯣꯏꯅ ꯁꯨꯝ ꯏꯆꯝ ꯆꯝꯅ ꯂꯣꯏꯅꯕꯗꯒꯤ ꯁꯨꯝ ꯇꯞ ꯇꯞꯅ ꯅꯨꯡꯁꯤꯅꯕ ꯍꯥꯏꯗꯣ ꯑꯣꯏꯈꯤꯕꯅꯦꯕ꯫ ꯌꯥꯝ ꯁꯥꯊꯤꯅ ꯅꯨꯡꯉꯥꯏꯈꯤꯕ ꯃꯇꯝꯅꯤ ꯀꯣꯂꯦꯖ ꯃꯇꯝꯗꯀꯣ꯫ ꯆꯠꯅꯤꯡꯕ ꯃꯐꯝꯗꯒ ꯆꯠꯇꯅ, ꯀꯣꯏꯅꯤꯡꯕ ꯃꯐꯝꯗ ꯀꯣꯏꯗꯅ, ꯃꯣꯏ ꯑꯅꯤꯁꯦ ꯁꯨꯝ ꯑꯩꯈꯣꯏꯒꯤ ꯂꯥꯡꯕ ꯅꯨꯡꯉꯥꯏꯈꯠꯂꯛꯄ ꯃꯇꯝꯗ ꯄꯨꯟꯖꯕꯗꯣ ꯌꯥꯝꯅ ꯅꯨꯡꯉꯥꯏ ꯅꯨꯡꯉꯥꯏꯕ, ꯅꯨꯡꯁꯤ ꯅꯨꯡꯁꯤꯕ ꯋꯥꯔꯤ ꯃꯌꯥꯝ ꯑꯃ ꯂꯩ ꯍꯥꯏ ꯃꯣꯏ ꯑꯅꯤꯒꯤ꯫ ꯀꯣꯂꯦꯖ ꯃꯇꯝꯗ ꯀꯣꯏꯕꯒꯤ ꯆꯥꯡ ꯍꯥꯏꯕꯨ ꯉꯁꯥꯏꯒꯤ ꯅꯨꯄꯤꯁꯤꯒꯤ ꯃꯃꯥꯟꯅꯕꯤꯀꯣ, ꯃꯌꯨꯝꯒ ꯄꯥꯟꯈꯤꯕ ꯍꯥꯏꯇꯥꯔꯦꯅꯦ, ꯃꯥꯒ ꯇꯤꯟꯅꯖꯔꯝꯕꯀꯣ, ꯃꯣꯏꯒꯤ ꯃꯌꯨꯝꯗꯒ ꯆꯠꯂꯨꯗꯅ ꯃꯣꯏ ꯕꯥꯅꯤꯁꯦ ꯆꯥꯛꯀ ꯆꯥꯔꯛꯇꯅ ꯈꯣꯠꯇꯅꯒ ꯇꯧꯏ ꯍꯥꯏ꯫ ꯑꯗꯩ ꯅꯨꯄꯥꯁꯤꯒꯤꯁꯨ ꯑꯩꯈꯣꯏꯒꯤ ꯃꯃꯥꯟꯅꯕ ꯍꯥꯏꯇꯥꯔꯦꯅꯦ, ꯃꯃꯥꯟꯅꯕ ꯅꯨꯄꯤ ꯈꯔ ꯉꯟꯇꯛꯅꯒ ꯊꯤꯈꯤꯕꯀꯣ, ꯅꯨꯄꯤ ꯊꯤꯔꯕ ꯂꯝ ꯈꯔ ꯂꯥꯞꯄ ꯀꯥꯏꯁꯦ, ꯂꯝ ꯑꯔꯥꯞ ꯑꯔꯥꯞꯄ ꯈꯔ ꯆꯠꯂꯦ꯫ ꯉꯁꯥꯏꯒꯤ ꯀꯣꯏꯕꯣꯏ ꯀꯩꯕꯣꯏ ꯆꯠꯅꯤꯡꯕꯗꯣꯀꯣ, ꯑꯗꯨꯃꯥꯏꯅ ꯆꯠꯂꯒ ꯆꯥꯛꯀꯁꯦ ꯆꯥꯊꯣꯛꯑꯒ ꯍꯦꯛꯇ ꯍꯜꯂꯛꯇꯅ, ꯑꯗꯩ ꯑꯗꯥꯏꯗ ꯂꯩꯔꯝꯕ ꯑꯩꯈꯣꯏꯒꯤ ꯒꯥꯔꯗꯦꯟꯒꯨꯝꯕ ꯀꯩꯒꯨꯝꯕ ꯑꯗꯨꯝ ꯑꯅꯛꯄ ꯖꯒꯥꯗ ꯆꯪꯕ ꯌꯥꯕꯗꯒ ꯆꯪꯉꯒ ꯌꯥꯝ ꯁꯦꯡꯅ ꯍꯥꯏꯔꯕꯗ ꯌꯥꯝ ꯁꯥꯊꯤꯅ ꯀꯣꯏꯔꯛꯑꯦ ꯍꯥꯏꯇꯥꯔꯦ꯫ ꯀꯣꯂꯦꯖ ꯃꯇꯝꯗ ꯃꯣꯏꯕꯥꯅꯤꯁꯦ ꯅꯨꯡꯉꯥꯏꯕꯁꯦ ꯂꯣꯏꯅ ꯐꯪꯕ ꯍꯥꯏꯇꯥꯔꯦꯅꯦꯀꯣ꯫ ꯅꯨꯡꯉꯥꯏꯕ ꯐꯪꯕ ꯍꯥꯏꯔꯒꯗꯤ ꯀꯣꯏꯕ ꯂꯥꯡꯕ ꯁꯤꯁꯤꯅꯤꯀꯣ꯫ ꯁꯨꯃꯥꯏꯅ ꯍꯧꯃꯤꯟꯅꯔꯛꯑꯦꯀꯣ ꯃꯣꯏꯕꯥꯅꯤꯒꯤ ꯄꯨꯟꯁꯤꯁꯦ꯫ ꯅꯨꯄꯥꯁꯤꯅꯁꯨ ꯅꯨꯄꯤꯁꯦ ꯂꯧꯔꯒꯦꯅ ꯈꯜꯂꯦ, ꯑꯗꯒꯤ ꯅꯨꯄꯤꯁꯤꯅꯁꯨ ꯅꯨꯄꯥꯗ ꯂꯩꯔꯒꯦꯅ ꯑꯗꯨꯝ ꯈꯟꯕꯒꯤ ꯃꯑꯣꯡꯁꯦ ꯅꯨꯄꯥꯁꯤꯅꯁꯨ ꯎꯔꯦꯕꯀꯣ꯫ ꯁ꯭ꯋꯥꯏ ꯃꯇꯥꯡꯁꯤꯗ ꯅꯨꯄꯤꯁꯤꯅꯁꯨ ꯀꯩ ꯍꯥꯏꯅꯤ, ꯅꯨꯄꯤ ꯑꯣꯏꯕꯤꯒꯤ ꯍꯩꯅꯕꯤ ꯑꯣꯏꯒꯗ꯭ꯔꯥ, ꯅꯨꯄꯤ ꯈꯔꯒꯤ ꯑꯣꯏꯗꯣꯏꯔꯥ, ꯅꯨꯄꯤ ꯈꯔꯒꯤꯗꯤ ꯃꯥꯜꯂꯦ꯫ ꯑꯩꯁꯦ ꯅꯉꯣꯟꯗ ꯂꯩꯗꯣꯔꯕꯅꯤꯅ ꯇꯁꯦꯡꯅ ꯍꯌꯦꯡꯋꯥꯏ ꯏꯕꯥꯅꯤꯗꯤ ꯆꯦꯟꯕ ꯇꯜꯂꯤ, ꯅꯪ ꯃꯥꯡꯒꯣꯟ ꯀꯥꯔꯛꯑꯣ, ꯍꯥꯏꯅ ꯁꯤꯡꯅꯔꯒ ꯑꯣꯏꯅ ꯂꯨꯍꯣꯡꯁꯤ ꯀꯥꯏꯅ ꯍꯥꯏꯕꯁꯦ ꯅꯨꯄꯤꯁꯤꯅ ꯏꯇꯠ ꯇꯠꯇꯅ ꯍꯥꯏꯌꯦꯕꯀꯣ ꯅꯨꯄꯥꯁꯤꯗ꯫ ꯅꯨꯄꯥꯁꯤꯅ, "ꯍꯣꯏ, ꯌꯥꯏ, ꯀꯩꯁꯨ ꯀꯥꯏꯗꯦ, ꯑꯉꯥꯡꯁꯨ ꯅꯠꯇ꯭ꯔꯦꯀꯣ, ꯑꯉꯥꯡꯁꯨ ꯅꯠꯇ꯭ꯔꯕꯅꯤꯅ ꯆꯦꯟꯕ ꯆꯣꯡꯕ ꯇꯧꯗꯣꯏ ꯁꯔꯨꯛꯄꯨꯗꯤ ꯏꯃꯨꯡ ꯃꯅꯨꯡ ꯐꯖꯅ ꯈꯪꯅꯔꯒ ꯍꯥꯏꯅ ꯁꯤꯡꯅꯕꯗꯨꯅ ꯐꯩ" ꯁꯤꯅꯦꯕ꯫ ꯑꯗꯣ ꯑꯗꯨꯝ ꯍꯌꯦꯡꯋꯥꯏꯁꯨ ꯑꯗꯨꯝ ꯈꯪꯅꯗꯧ ꯂꯩꯔꯦ, ꯑꯗꯣ ꯍꯧꯖꯤꯛ ꯑꯗꯨꯝ ꯈꯪꯅꯔꯁꯨ ꯀꯩꯁꯨ ꯀꯥꯏꯗꯦ ꯈꯣꯠꯇꯦꯅ ꯍꯥꯏꯕꯗꯒꯤꯀꯣ, ꯅꯨꯄꯥꯁꯤꯒꯤ ꯃꯃꯥꯁꯤꯒ ꯅꯨꯄꯤꯁꯤꯒꯤꯀꯣ, ꯅꯨꯄꯤꯁꯤꯒ ꯍꯥꯏꯇꯥꯔꯦꯅꯦ, ꯅꯨꯄꯤꯁꯤꯒ ꯋꯥꯔꯤꯒ ꯁꯥꯟꯅꯗꯅ ꯈꯣꯠꯇꯅ ꯇꯧꯋꯦ꯫ ꯑꯗꯩ ꯅꯨꯄꯥꯁꯤꯒꯤ ꯃꯆꯟꯅꯨꯄꯤꯀꯣ, ꯁꯤ ꯐꯥꯎꯕ ꯑꯗꯨꯝ ꯁꯥꯟꯅꯍꯜꯂꯦ꯫ ꯑꯗ ꯌꯥꯝꯅ ꯀꯩꯅꯣ ꯇꯧꯖꯕꯗꯣ, ꯅꯨꯄꯤꯁꯤꯅ ꯅꯨꯄꯥꯁꯤꯒꯤ ꯃꯃꯥ ꯀꯣ, ꯃꯃꯥ ꯍꯣꯏ, ꯃꯄꯥ ꯍꯣꯏ, ꯃꯆꯟꯅꯨꯄꯤꯁꯤ ꯌꯥꯝ ꯅꯨꯡꯁꯤꯖꯕ ꯍꯥꯏꯇꯥꯔꯦꯅꯦꯀꯣ, ꯌꯥꯝ ꯅꯨꯡꯁꯤꯕꯒꯤ ꯃꯑꯣꯡ ꯃꯇꯧ ꯑꯃ ꯎꯕ ꯐꯪꯉꯦꯀꯣ꯫ ꯈꯤꯇꯪ ꯍꯦꯛ ꯇꯧꯕꯒ "ꯏꯃꯥꯗꯣ ꯋꯥꯍꯟꯒꯅꯨ" ꯀꯥꯏꯅ ꯍꯦꯛ ꯍꯥꯏꯕ ꯍꯥꯏꯇꯥꯔꯦꯅꯦ꯫ ꯑꯗꯩ ꯐꯣꯟ ꯅꯨꯡꯗꯤ ꯑꯗꯨꯝ ꯄꯥꯏꯔꯒ ꯂꯩꯅꯕꯅꯤꯅ, ꯀꯔꯤꯒꯨꯝꯕ ꯃꯇꯝꯗ ꯑꯗꯨꯝ ꯃꯆꯟꯅꯨꯄꯤꯒ ꯃꯕꯨꯡꯒ ꯑꯩꯈꯣꯏ ꯁꯨꯝ ꯋꯥꯔꯤ ꯋꯥꯇꯥꯏ ꯐꯥꯒꯤ ꯑꯣꯏ ꯀꯩ ꯑꯣꯏ ꯇꯧꯅꯕ ꯃꯇꯝꯗꯒ, ꯉꯁꯥꯏꯒꯤ ꯅꯨꯄꯤꯁꯤꯅ, "ꯑꯁ, ꯑꯉꯥꯡꯗ ꯑꯗꯨꯃꯥꯏꯅ ꯉꯥꯡꯕꯤꯅꯨ, ꯑꯗꯨꯃꯥꯏꯅ ꯆꯩꯕꯤꯅꯨ" ꯀꯥꯏ ꯍꯦꯛꯇ ꯍꯥꯏꯕꯗꯣ, ꯀꯩ ꯌꯥꯝꯅ ꯐꯖꯜꯂꯛꯄꯩ ꯃꯑꯣꯡ ꯑꯃꯁꯦ ꯎꯏꯌꯦꯕꯀꯣ ꯅꯨꯄꯥꯁꯤꯅꯀꯣ꯫ ꯃꯃꯥꯒꯁꯦ ꯈꯤꯇꯪ ꯅꯥꯔꯦꯒ ꯍꯥꯏꯕꯁꯦ, "ꯑꯁ, ꯏꯃꯥ ꯅꯥꯏ ꯍꯥꯏꯗꯣ ꯀꯩꯒꯤꯅꯣ?" ꯀꯥꯏ, "ꯒꯨꯂꯤꯗꯣ ꯑꯩ ꯂꯩꯔꯝꯃꯒꯦ ꯂꯥꯛꯑꯣ" ꯀꯥꯏ꯫ ꯒꯨꯂꯤꯗꯣ ꯏꯅꯛ ꯅꯛꯄ ꯐꯥꯔꯃꯥꯁꯤꯗꯒꯤ ꯑꯗꯨꯝ ꯂꯩꯔꯒ ꯑꯗꯨꯝ ꯄꯤꯖꯔꯁꯨ ꯌꯥꯕꯗꯣ, ꯈꯤꯇꯪ ꯄꯛꯄ ꯋꯥꯠꯄ ꯍꯥꯏꯇꯥꯔꯦꯅꯦ꯫ ꯀꯩ ꯍꯥꯏꯅꯤ? ꯍꯦꯟꯖꯟꯖꯕꯗꯣꯀꯣ꯫ ꯑꯗ, "ꯑꯁ, ꯂꯧ ꯂꯥꯛꯑꯣ" ꯀꯥꯏ ꯍꯥꯏ, ꯒꯥꯔꯤ ꯊꯥꯎꯒ ꯇꯤꯡꯉꯒ ꯊꯑꯣꯏꯅ ꯅꯨꯄꯥꯁꯤꯅꯒ ꯅꯨꯄꯤꯁꯤꯒꯤ ꯃꯅꯥꯛꯇ ꯒꯨꯂꯤ ꯂꯧꯕꯒ ꯆꯠꯂꯦꯕꯀꯣ, ꯃꯃꯥ ꯄꯤꯖꯅꯕ꯫ ꯍꯥꯏꯗꯤ ꯃꯥꯏ ꯅꯨꯄꯤꯗꯨꯅ ꯄꯤꯔꯒꯗꯤ ꯍꯦꯛ ꯐꯒꯗꯕꯩ ꯃꯑꯣꯡ ꯀꯥꯏꯅ ꯈꯟꯖꯕꯗꯣ ꯃꯥꯅ ꯃꯇꯝꯗꯨꯗ꯫ ꯍꯧꯖꯤꯛ ꯈꯛꯇꯗꯀꯣ ꯍꯟꯖꯟ ꯍꯟꯖꯟ ꯏꯀꯥꯏꯔꯝꯅꯤꯕ꯫ ꯑꯗꯨꯃꯥꯏꯅꯒ ꯇꯧꯈꯤ꯫ ꯑꯗꯒꯤ ꯐꯤꯔꯣꯟꯁꯨ ꯑꯗꯨꯝ ꯄꯤꯔꯛꯑꯦꯀꯣ, ꯃꯆꯟꯅꯨꯄꯤꯒꯤ ꯐꯤꯔꯣꯟꯒ ꯂꯩꯕꯤꯔꯛꯇꯅꯀꯣ, ꯐꯨꯔꯤꯠꯀ ꯄꯤꯔꯛꯇꯅ, ꯑꯗꯩ ꯃꯃꯥꯒꯤ ꯐꯤ ꯐꯅꯦꯛꯀꯁꯦ ꯃꯥꯅ ꯂꯩꯕꯤꯗꯅ ꯄꯤꯕꯤꯔꯛꯇꯅꯒ ꯇꯧꯋꯦ꯫ ꯃꯃꯥꯁꯤꯅꯁꯨ ꯁꯨꯝ, ꯀꯩ ꯍꯥꯏꯅꯤ, ꯅꯨꯡꯉꯥꯏꯖꯗꯕ ꯍꯥꯏꯇꯥꯔꯦꯅꯦ꯫ "ꯑꯁ, ꯏꯃꯧ ꯅꯨꯄꯤ ꯑꯣꯏꯗꯣꯏꯁꯤꯅꯗꯤ ꯑꯩꯒꯤ ꯄꯤꯔꯛꯑꯦ, ꯑꯗꯣ ꯑꯩꯅ ꯀꯩꯝꯇ ꯂꯩꯕꯤꯗꯕꯗꯣ ꯅꯨꯡꯉꯥꯏꯇꯦꯅ" ꯀꯨꯝꯍꯩ ꯍꯔꯥꯎ ꯊꯣꯛꯄ ꯃꯇꯝꯗꯒꯀꯣ, ꯑꯩꯈꯣꯏ ꯊꯑꯣꯏꯅ ꯃꯆꯟꯅꯨꯄꯤꯁꯤꯒ ꯕꯖꯥꯔꯗꯒ ꯆꯠꯂꯒ ꯃꯥꯏꯗꯃꯛꯇꯒ ꯂꯩꯗꯅ ꯈꯣꯠꯇꯅ ꯄꯤꯊꯣꯛ ꯄꯤꯁꯤꯟꯁꯦ ꯑꯗꯨꯝ ꯇꯧꯋꯦ꯫ ꯑꯗꯒꯤ ꯑꯦꯟꯁꯥꯡꯃꯛꯇ ꯑꯣꯏꯔꯒꯁꯨ ꯑꯄꯥꯟꯕꯀꯣ, ꯑꯗꯩ ꯉꯥꯃꯛꯇ ꯑꯣꯏꯔꯒꯁꯨ ꯑꯗꯨꯝ ꯄꯤꯊꯣꯛ ꯄꯤꯁꯤꯟ ꯇꯧꯗꯅ ꯈꯣꯠꯇꯅ ꯑꯗꯨꯃꯥꯏꯅ ꯌꯥꯝ ꯅꯨꯡꯁꯤꯅꯅ ꯃꯣꯏꯁꯦ ꯂꯣꯏꯅꯖꯔꯛꯑꯦ꯫ ꯍꯥꯏꯔꯤꯕ ꯅꯨꯄꯥꯁꯤꯒꯤ ꯏꯃꯨꯡꯁꯦ ꯃꯣꯏꯁꯦ ꯀꯩꯁꯨ ꯌꯥꯝ ꯀꯥ ꯍꯦꯟꯅ ꯅꯨꯡꯉꯥꯏꯕ ꯏꯃꯨꯡ ꯑꯣꯏꯗꯦꯕꯀꯣ꯫ ꯅꯨꯄꯤꯁꯤꯒꯤꯁꯨ ꯆꯞ ꯃꯥꯟꯅꯩꯀꯣ, ꯍꯦꯟꯗꯣꯛ ꯄꯥꯊꯣꯛꯅ ꯅꯨꯡꯉꯥꯏꯕ ꯑꯝꯇ ꯌꯥꯎꯗꯦ꯫ ꯑꯗꯨꯅ ꯃꯣꯏꯁꯦ ꯀꯣꯂꯦꯖ ꯂꯣꯏꯔꯒ ꯃꯈꯥ ꯑꯝꯇ ꯇꯝꯊꯗ꯭ꯔꯦ꯫ ꯃꯥꯒꯤ ꯃꯥꯒꯤ ꯁꯦꯜ ꯇꯥꯟꯅꯕ, ꯁꯦꯟꯊꯣꯛ ꯂꯝꯕꯤ ꯂꯩꯅꯕ ꯌꯥꯝ ꯍꯣꯠꯅꯖꯕꯗꯣ꯫ ꯃꯣꯏꯕꯥꯅꯤꯅꯁꯨ ꯋꯥꯔꯤ ꯁꯥꯟꯅꯕ ꯃꯇꯝꯗ, ꯍꯤꯡꯕ ꯃꯇꯝꯗ ꯁꯦꯜ ꯌꯥꯝ ꯆꯪꯉꯦ, ꯁꯤꯗꯤ ꯑꯗꯨꯝ ꯈꯪꯅꯔꯕꯅꯤ꯫ ꯑꯉꯥꯡ ꯃꯆꯥꯃꯛꯁꯨ ꯅꯠꯇ꯭ꯔꯕꯅꯤꯅ, ꯁꯦꯜꯁꯨ, ꯑꯩꯈꯣꯏꯒꯤ ꯁꯦꯜꯗꯣ ꯅꯨꯄꯤꯗꯨꯅꯁꯨ ꯃꯥꯁꯨ ꯈꯔ ꯇꯥꯜꯂꯒ ꯍꯦꯛ ꯄꯨꯖꯔꯛꯄ, ꯑꯗꯩ ꯅꯨꯄꯥꯁꯤꯅꯁꯨ ꯇꯥꯜꯂꯒ ꯍꯦꯛ ꯊꯅꯝꯃꯒ ꯑꯅꯤꯗꯨ ꯄꯨꯟꯁꯤꯜꯂꯒ ꯅꯨꯡꯉꯥꯏꯅ ꯍꯤꯡꯕꯒꯤ ꯑꯁꯥ ꯁꯪꯁꯥꯔ ꯑꯃꯗꯅꯤꯗꯅ ꯂꯩꯅꯔꯤꯁꯦ꯫ ꯃꯤꯑꯣꯏꯕꯁꯦ ꯃꯥꯒꯤ ꯃꯥꯒꯤ ꯑꯣꯏꯕ ꯑꯁꯥ ꯑꯃꯃꯝꯗꯅꯦꯕ ꯂꯩꯔꯤꯁꯦ꯫ ꯑꯗꯨꯃꯥꯏꯅ ꯃꯣꯏ ꯑꯅꯤꯅ ꯄ꯭ꯂꯥꯟꯁꯦ ꯍꯣꯠꯆꯕꯗꯒꯤ ꯃꯥꯒꯤ ꯃꯥꯒꯤ ꯁꯤꯟꯐꯝ ꯑꯃꯃꯝ ꯄꯥꯏꯅꯕ ꯍꯣꯠꯅꯔꯦꯀꯣ, ꯍꯣꯠꯅꯔꯦ꯫ ꯑꯗꯩ ꯅꯨꯄꯥꯁꯦ ꯃꯥꯅ ꯑꯗꯨꯝ ꯏꯍꯥꯟ ꯍꯥꯟꯅ ꯁꯨꯕ ꯊꯕꯛ ꯍꯥꯏꯔꯒꯗꯤ ꯃꯥ ꯁꯥꯠ ꯍꯩꯕꯁꯦ ꯆꯠꯂꯦ ꯍꯥꯏ, ꯍꯥꯏꯗꯤ ꯈꯨꯗꯛꯇ ꯄꯩꯁꯥ ꯐꯪꯕꯗꯣꯀꯣ꯫ ꯑꯗꯒꯤ ꯄꯣꯁꯇꯔ ꯊꯦꯠꯄꯒꯨꯝꯕ ꯈꯣꯠꯄꯒꯨꯝꯕ ꯃꯥꯁꯦ ꯆꯠꯂꯦ ꯍꯥꯏ꯫ ꯊꯕꯛ ꯁꯨꯔꯛꯄ ꯃꯇꯝꯗ ꯌꯥꯝꯅ ꯏꯀꯥꯏꯕ ꯑꯗꯨꯒꯗꯤ ꯐꯥꯎꯗꯦ꯫ ꯉꯁꯥꯏꯒꯤ ꯃꯥꯒ ꯀꯣꯏꯅꯔꯤꯕ, ꯅꯨꯡꯁꯤꯅꯔꯤꯕ ꯅꯨꯄꯤꯗꯨꯅꯁꯨ ꯑꯩꯈꯣꯏꯒꯤ, ꯀꯩ ꯍꯥꯏꯅꯤ, ꯂꯥꯏꯔꯕ ꯃꯆꯥꯅꯤ, ꯅꯪ ꯄꯥꯝꯗꯦ ꯈꯣꯠꯇꯦ ꯍꯥꯏꯕꯒꯤ ꯑꯗꯨꯒꯨꯝꯕ ꯑꯝꯇ ꯂꯩꯇꯕꯅꯤꯅ, ꯁꯦꯜ ꯇꯥꯜꯂꯣꯗꯪ ꯍꯥꯏꯕꯅꯤꯅ ꯀꯩꯁꯨꯝ ꯏꯀꯥꯏꯅꯤꯡꯉꯥꯏ ꯑꯣꯏꯗꯕꯗꯣ ꯃꯥꯗꯣ꯫ ꯑꯗꯨꯃꯥꯏꯅ ꯇꯧꯕꯗꯒꯤ ꯅꯨꯄꯥꯁꯦ ꯃꯥꯁꯦ ꯁꯦꯜꯁꯦ ꯈꯔ ꯈꯔ ꯊꯣꯛꯂꯛꯑꯦ꯫ ꯃꯈꯨꯠꯇ 2000-3000 ꯑꯃ ꯑꯗꯨꯝ ꯋꯥꯠꯇꯕꯤ ꯄꯥꯏꯕꯁꯦ ꯑꯣꯏꯔꯛꯑꯦꯕꯀꯣ꯫ ꯋꯥꯅ ꯁꯨꯔꯒꯁꯨ ꯁꯦꯜ ꯐꯪꯉꯛꯄ ꯃꯇꯝꯗꯗꯤ ꯑꯋꯥꯕꯒꯁꯦ ꯂꯣꯏ ꯀꯥꯎꯋꯦ ꯍꯥꯏꯌꯦꯀꯣ꯫ ꯆꯨꯝꯗꯤ ꯆꯨꯝꯕꯅꯦꯁꯦ꯫ ꯑꯗꯨꯗꯒꯤꯗꯤ ꯁꯦꯜꯁꯦ ꯈꯔ ꯈꯔ ꯊꯣꯛꯂꯛꯄꯗꯒꯤ ꯑꯩꯈꯣꯏ ꯅꯨꯄꯥꯁꯦ ꯃꯥꯁꯦ ꯑꯗꯨꯝ ꯈꯟꯖꯕꯗꯣ, ꯄꯩꯁꯥ ꯇꯨꯡꯁꯤꯟꯕꯁꯦ ꯀꯃꯥꯏꯅ ꯇꯨꯡꯁꯤꯟꯅꯤ ꯀꯥꯏꯅ ꯈꯜꯂꯒ ꯑꯗꯨꯝ ꯈꯨꯠꯇ ꯂꯩꯔꯗꯤ ꯂꯣꯏꯁꯤꯜꯂꯦ, ꯃꯔꯨꯞꯀꯨꯝꯕ ꯑꯃ ꯌꯥꯎꯔꯗꯤ ꯀꯥꯏꯅ ꯃꯥꯅ ꯐꯣꯟ ꯋꯥꯔꯤ ꯁꯥꯟꯅꯕꯗ ꯅꯨꯄꯤꯁꯤꯗꯒ ꯍꯦꯛ ꯍꯥꯏꯕꯀꯣ꯫ ꯑꯗꯩ ꯅꯨꯄꯤꯁꯤꯅ ꯍꯥꯏ, "ꯑꯩꯈꯣꯏꯔꯣꯝꯗ ꯃꯔꯨꯞ ꯑꯃ ꯍꯧꯋꯤ, ꯑꯗꯣ ꯃꯔꯨꯞꯁꯦ ꯍꯧꯗꯤ ꯍꯧꯈ꯭ꯔꯦ, ꯃꯤ ꯑꯍꯨꯝ ꯃꯔꯤꯗꯤ ꯁꯨꯈ꯭ꯔꯕꯅꯦ, ꯑꯗꯣ ꯑꯍꯨꯝ ꯃꯔꯤꯒꯤ ꯄꯩꯁꯥꯁꯦ ꯐꯨꯀꯠꯂꯒ ꯅꯪ ꯌꯥꯎꯕ ꯌꯥꯅꯤ ꯈꯣꯠꯄ ꯌꯥꯅꯤ" ꯍꯥꯏꯕꯗꯤ, "ꯍꯣꯏ, ꯐꯔꯦ, ꯑꯗꯨ ꯑꯣꯏꯅ ꯌꯥꯎꯔꯒꯦꯅ" ꯉꯁꯥꯏꯒꯤ ꯅꯨꯄꯤꯁꯤꯅ ꯑꯗꯨꯝ ꯍꯥꯏꯔꯤꯈꯩ ꯑꯗꯨꯝ ꯌꯥꯖꯕꯗꯣ, ꯍꯥꯏꯗꯤ ꯃꯥꯒ ꯅꯨꯡꯁꯤꯅꯔꯤꯅꯤꯅ ꯃꯥꯅ ꯍꯥꯏꯗꯨꯅ ꯂꯣꯏ ꯐꯔꯦ, ꯂꯣꯏ ꯆꯨꯝꯃꯦꯅ ꯑꯗꯨꯝ ꯈꯟꯕ ꯍꯥꯏꯇꯥꯔꯦꯅꯦꯀꯣ꯫ ꯑꯗꯨꯃꯥꯏꯅ ꯇꯧꯕꯗꯒꯤ ꯅꯨꯄꯥꯁꯦꯀꯣ, ꯅꯨꯄꯤꯁꯤꯒꯤꯗ ꯃꯔꯨꯞꯁꯦ ꯌꯥꯎꯔꯦ꯫ ꯑꯗꯨꯅ ꯎꯅꯕꯗꯤ ꯈꯔ ꯇꯣꯏꯅ ꯇꯣꯏꯅ ꯎꯅꯔꯦ, ꯍꯥꯏꯗꯤ ꯃꯔꯨꯞꯀꯤ ꯑꯗꯨꯝ ꯁꯦꯜ ꯄꯤꯕ ꯆꯠꯄ ꯈꯣꯠꯄꯗ ꯑꯗꯨꯝ ꯊꯦꯡꯅ ꯈꯣꯠꯇꯅ ꯑꯗꯨꯝ ꯎꯅꯐꯝ ꯑꯃ, ꯂꯝꯕꯤ ꯑꯃ ꯂꯩꯕꯗꯣ ꯑꯣꯏꯌꯦ꯫ ꯍꯥꯏꯔꯤꯕ ꯅꯨꯄꯥꯁꯤꯒ ꯅꯨꯄꯤꯁꯤꯒ ꯃꯣꯏꯕꯥꯅꯤꯒꯤ ꯁꯥꯎꯅꯕꯒꯤ ꯃꯔꯝꯅꯅꯦ, ꯁꯨꯝ ꯅꯨꯡꯁꯤꯅꯕ ꯀꯣꯏꯅꯕꯁꯦ ꯁꯥꯎꯅꯕꯒꯤ ꯃꯔꯝ ꯑꯃꯃꯝꯗꯤ ꯂꯩꯗꯅ, ꯑꯗ ꯃꯣꯏꯕꯥꯅꯤꯒꯤ ꯃꯔꯝꯁꯤꯅ ꯀꯔꯤ ꯑꯣꯏꯒꯦ ꯍꯥꯏ ꯀꯥꯟꯗ, ꯅꯨꯄꯥꯁꯤꯅ ꯃꯃꯥꯟꯅꯕ ꯄꯨꯟꯕꯁꯦ, ꯁꯤꯗ ꯅꯨꯄꯤꯁꯤꯒꯤ ꯈ꯭ꯋꯥꯏ ꯑꯁꯥꯎꯕꯤ ꯑꯣꯏꯗꯣꯏꯅꯦꯕ꯫ ꯅꯧꯔꯤꯉꯩꯗꯗꯤ ꯌꯥꯝ ꯐꯔꯝꯃꯦ ꯅꯨꯄꯤꯁꯦꯀꯣ, "ꯄꯨꯜꯂꯨ ꯀꯩꯅꯣ, ꯅꯣꯡ ꯐꯥꯗꯣꯛ ꯅꯃꯥꯟꯅꯕ ꯄꯨꯟꯕꯕꯨ ꯀꯩꯝꯇ ꯍꯥꯏꯗꯕꯤꯀꯣ, ꯑꯗꯩ ꯀꯩꯝꯇꯒ ꯁꯥꯎꯗꯕꯤ ꯑꯗꯨꯝ ꯄꯨꯜꯍꯟꯕꯤ꯫ ꯑꯗꯣ ꯅꯪ ꯐꯣꯟꯗꯤ ꯄꯥꯏꯌꯨꯀꯣ ꯀꯥꯏꯅ ꯍꯥꯏꯔꯒ, ꯑꯁ, ꯅꯧꯔꯤꯉꯩ ꯀꯥꯟꯗꯗꯤ ꯂꯣꯏꯔꯦ, ꯅꯨꯄꯤꯁꯤꯅ ꯐꯕꯁꯦ ꯑꯗꯨꯛꯀꯤ ꯃꯇꯤꯛ ꯐꯩ ꯍꯥꯏꯌꯦꯀꯣ꯫ ꯐꯣꯟꯒꯁꯦ ꯑꯗꯨꯝ ꯄꯥꯏꯍꯜꯂꯒ ꯊꯝꯗꯣꯏꯅꯦꯕ, ꯈꯪꯕ꯭ꯔꯥ? ꯑꯗꯒꯤ ꯊꯦꯡꯅꯒ ꯍꯜꯂꯛꯑꯁꯨ ꯅꯨꯄꯥꯁꯤꯅ, ꯑꯗꯒꯤ ꯁꯦꯡꯅ ꯍꯥꯏꯔꯒ ꯍꯤꯗꯥꯛꯀ ꯑꯗꯨꯝ ꯃꯃꯥꯟꯅꯕꯒ ꯚꯦꯟꯗꯔꯗꯒ ꯆꯪꯉꯒ, ꯅꯨꯄꯥꯅꯤ ꯉꯁꯤꯗꯤ ꯅꯨꯡꯉꯥꯏꯊꯣꯛꯁꯤ ꯀꯥꯏ ꯍꯥꯏꯔꯒ, ꯅꯨꯡꯉꯥꯏꯊꯣꯛꯄ ꯃꯇꯝꯗꯒ, "ꯑꯁ, ꯀꯩꯁꯨ ꯀꯥꯏꯗꯦꯗ, ꯅꯣꯡ ꯐꯥꯗꯣꯛꯄꯨ, ꯇꯣꯏꯅꯗꯤ ꯇꯧꯒꯅꯨ ꯈꯣꯠꯀꯅꯨ" ꯀꯥꯏꯅ ꯍꯦꯛ ꯍꯥꯏꯖꯕ ꯍꯥꯏꯇꯥꯔꯦꯀꯣ꯫ ꯅꯨꯄꯥꯁꯤꯅꯁꯨ ꯑꯗꯨꯝ ꯍꯔꯥꯎꯖꯕꯗꯣ, ꯍꯥꯏꯗꯤ ꯃꯥꯒꯤ ꯊꯃꯣꯏꯗ ꯐꯥꯎꯔꯤꯕ ꯈꯣꯠꯂꯤꯕꯁꯦ ꯈꯪꯕꯤꯕ, ꯌꯥꯝꯅ ꯒ꯭ꯌꯥꯟ ꯇꯥꯕ, ꯍꯌꯦꯡꯋꯥꯏ ꯍꯤꯡꯃꯤꯟꯅꯕꯗ ꯑꯗꯨꯛꯀꯤ ꯃꯇꯤꯛ ꯅꯨꯡꯉꯥꯏꯅꯦꯅ ꯅꯨꯄꯥꯁꯤꯅ ꯌꯥꯝ ꯈꯟꯖꯕ ꯍꯥꯏꯇꯥꯔꯦꯅꯦ꯫ ꯑꯗꯨꯒ ꯂꯤꯁꯜꯂꯛꯄ ꯃꯇꯝ ꯍꯥꯏꯇꯥꯔꯦ, ꯅꯧꯔꯤꯉꯩ ꯃꯇꯝꯗꯗꯤ ꯑꯗꯨꯃꯥꯏꯅ ꯌꯥꯗꯅ ꯈꯣꯠꯇꯅ ꯇꯧꯋꯦ꯫ ꯑꯗꯣ ꯂꯤꯁꯜꯂꯛꯄ ꯃꯇꯝꯗꯅ, "ꯑꯩ ꯉꯁꯤꯗꯤ ꯏꯃꯥꯟꯅꯕꯒ ꯄꯨꯟꯗꯣꯏꯅꯤ ꯈꯣꯠꯇꯣꯏꯅꯤ" ꯍꯥꯏꯕ ꯅꯨꯄꯤꯁꯦ ꯏꯁꯧ ꯂꯥꯡꯕ ꯍꯧꯒꯠꯂꯛꯑꯅꯤꯀꯣ꯫ ꯂꯤꯁꯜꯂꯛꯄ ꯇꯥꯏꯃꯤꯡꯗ ꯏꯁꯧꯁꯦ ꯐꯖꯅ ꯂꯥꯡꯕ ꯍꯧꯒꯠꯂꯛꯑꯅꯤ꯫ ꯑꯗ ꯐꯣꯟꯁꯨ ꯑꯗꯨꯝ ꯄꯥꯏꯌꯣꯅ ꯑꯗꯨꯝ ꯄꯥꯏꯔꯅꯤ, ꯈꯪꯕ꯭ꯔꯥ? ꯑꯗꯩ ꯄꯥꯏꯕ ꯀꯥꯟꯗ ꯉꯁꯥꯏꯒꯤ ꯅꯨꯄꯥꯅꯤꯅ ꯄꯨꯟꯕꯅꯤꯅ ꯐꯥꯒꯤ ꯖꯣꯒꯥꯏ ꯍꯦꯛ ꯇꯧꯅꯕꯀꯣ꯫ ꯑꯗꯩ ꯐꯥꯒꯤ ꯖꯣꯒꯥꯏ ꯍꯥꯏꯔꯒꯗꯤ, ꯃꯃꯥꯟꯅꯕꯅ, "ꯑꯦ ꯚꯥꯏ, ꯅꯪ ꯊꯥꯏꯅ ꯈꯪꯅꯔꯝꯕꯗꯣ ꯂꯝꯕꯤꯗ ꯊꯦꯡꯅꯔꯝꯃꯤꯅꯦ, ꯑꯗꯣ ꯑꯃꯨꯛ ꯀꯃꯥꯏꯅ ꯇꯧꯁꯦꯕ? ꯍꯟꯖꯟꯅꯔꯒꯦꯔꯣ? ꯑꯩ ꯄꯥꯎ ꯄꯨꯕꯤꯔꯣꯔꯣ?" ꯀꯥꯏ꯫ "ꯃꯁꯛꯇꯣ ꯍꯧꯖꯤꯛꯅ ꯌꯥꯝ ꯊꯤꯅ ꯍꯦꯜꯂꯦ ꯐꯖꯊꯣꯛꯄ" ꯀꯥꯏ꯫ ꯁꯨꯃꯥꯏꯅ ꯐꯥꯒꯤ ꯇꯧꯔꯛꯄꯁꯦ ꯉꯁꯥꯏꯒꯤ ꯐꯣꯟꯗꯗꯤ ꯅꯨꯄꯤꯁꯤꯅ ꯇꯥꯔꯤꯅꯤꯗꯣ, ꯃꯥꯅ ꯁꯨꯝ ꯀꯜꯂꯛꯄ ꯈꯝꯍꯟꯕ ꯑꯣꯏꯖꯕꯒꯤ ꯅꯨꯄꯤꯁꯤꯅꯗꯤ ꯑꯗꯨꯝ ꯁꯥꯎꯖꯕ ꯍꯥꯏꯇꯥꯔꯦꯅꯦꯀꯣ꯫ ꯑꯩ ꯅꯨꯄꯥꯗꯨꯅ ꯍꯥꯏꯁꯤꯅ, "ꯐꯥꯒꯤ ꯇꯧꯅꯕꯅꯤ, ꯑꯗꯨꯗꯤ ꯅꯪ ꯐꯥꯒꯤꯅꯤ ꯈꯪꯉꯨ" ꯁꯤꯅꯤꯗ꯫ ꯅꯨꯄꯤꯁꯤꯅ ꯍꯥꯏꯔꯤꯁꯤꯅ ꯑꯃꯨꯛ, "ꯐꯥꯒꯤ ꯑꯣꯏꯔꯒꯁꯨ ꯅꯪ ꯈꯨꯝꯕ ꯌꯥꯗ꯭ꯔꯣ? ꯑꯩꯒꯤꯗꯤ ꯑꯃ ꯂꯩꯔꯦ꯫" ꯅꯨꯄꯤꯁꯤꯅ ꯍꯥꯏꯁꯤꯁꯨ ꯂꯥꯟꯗꯦ ꯀꯩꯁꯨ, "ꯑꯩꯒꯤꯗꯤ ꯑꯃ ꯂꯩꯖꯔꯦ, ꯑꯗꯨꯅ ꯑꯩ ꯄꯥꯝꯗ꯭ꯔꯦꯗ, ꯋꯥꯊꯤꯅꯤꯗ" ꯀꯥꯏ ꯍꯥꯏꯕꯗꯣ ꯌꯥꯝ ꯍꯥꯏꯍꯟꯖꯅꯤꯡꯕ ꯉꯁꯥꯏꯒꯤ ꯅꯨꯄꯤꯁꯤꯅꯗꯤ ꯀꯣꯜꯗꯣ, ꯍꯥꯏꯗꯤ ꯐꯣꯟꯗꯣ ꯄꯥꯏꯔꯤꯕꯅꯤꯅ꯫ ꯑꯗꯨꯃꯛꯁꯨ ꯅꯨꯄꯥꯅ ꯍꯥꯏꯈꯤꯗ꯭ꯔ ꯃꯥꯜꯂꯦ꯫ ꯅꯨꯄꯥꯗꯨꯅ ꯃꯥꯒꯤ ꯊꯥꯏꯅꯒꯤ ꯑꯦꯛꯁꯇꯣ ꯑꯗꯨ ꯍꯟꯖꯟꯅꯒꯦꯗꯤ ꯀꯩꯁꯨ ꯈꯟꯈꯤꯕ ꯂꯩꯇꯦ꯫ ꯃꯥꯅ ꯐꯥꯒꯤ ꯇꯧꯔꯛꯄ ꯉꯁꯥꯏ ꯃꯌꯥꯝ ꯋꯥ ꯂꯥꯎ ꯅꯣꯛꯄꯅꯤꯀꯣ꯫ ꯑꯗꯩ ꯍꯧꯖꯤꯛꯀꯤꯀꯣ ꯍꯥꯏꯔꯤꯕ ꯅꯨꯄꯥꯁꯤꯅ ꯃꯥꯅ ꯌꯥꯝ ꯄꯦꯟꯖꯗꯕ ꯍꯥꯏꯔꯒꯗꯤ ꯅꯨꯄꯤꯁꯤꯡꯁꯤꯗꯀꯣ, ꯅꯨꯄꯤ ꯈꯨꯗꯤꯡꯃꯛ ꯍꯥꯏꯇꯥꯔꯦꯅꯦ, ꯅꯨꯄꯥꯁꯤꯅ ꯌꯥꯝ ꯇꯣꯏꯅ ꯁꯥꯊꯤꯅ ꯉꯥꯎꯁꯟꯅꯈꯤꯕ ꯑꯣꯏꯔꯗꯤ ꯐꯔꯦ, ꯃꯗꯨꯃ ꯀꯨꯞꯁꯦꯟ ꯁꯦꯟꯅꯔꯣ꯫ ꯅꯣꯡ ꯐꯥꯗꯣꯛ ꯊꯕꯛꯀ ꯋꯥꯅ ꯁꯨꯔꯨꯔꯒ ꯃꯃꯥꯟꯅꯕ ꯀꯨꯝꯍꯩ ꯍꯔꯥꯎꯗꯒ ꯄꯨꯟꯗꯅ ꯈꯣꯠꯇꯅ ꯂꯩꯖꯕꯁꯤꯗ, ꯁꯤꯗꯩꯁꯤꯗ ꯐꯣꯟ ꯑꯗꯨꯝ ꯄꯥꯏꯌꯨ ꯀꯥꯏꯅꯗꯤ, ꯍꯣꯏ, ꯉꯥꯏꯍꯥꯛ ꯄꯥꯏꯔꯦ ꯌꯥꯔꯦ, ꯄ꯭ꯂꯁ ꯐꯔꯦ, ꯐꯣꯟꯗꯣ ꯄꯥꯏꯔꯣ꯫ ꯑꯗꯨꯃꯛꯇ ꯑꯗꯨꯝ ꯆꯀꯠ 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 ꯍꯜꯂꯛꯑꯒ ꯉꯁꯥꯏ ꯐꯥꯒꯤ ꯃꯆꯥ ꯑꯃ ꯇꯧꯕꯩꯁꯨ, ꯑꯗꯩ ꯏꯁꯤꯡ ꯑꯃ ꯊꯛꯄꯩꯁꯨ, ꯑꯗꯒꯤ ꯈꯤꯇꯪ ꯄꯣꯠ ꯈꯤꯇꯪ ꯄꯥꯏꯕꯒꯤꯁꯨ ꯍꯥꯏꯇꯥꯔꯦꯅꯦꯀꯣ, ꯅꯣꯡ ꯐꯥꯗꯣꯛ ꯅꯨꯡꯉꯥꯏꯊꯣꯛꯄꯒꯤ ꯈꯤꯇꯪ ꯄꯥꯏꯕꯒꯤꯁꯨ ꯍꯦꯛꯇ ꯏꯁꯧ ꯂꯥꯡꯕ ꯈꯣꯠꯄꯁꯦ ꯌꯥꯝ ꯄꯥꯝꯃꯛꯇꯕ ꯍꯥꯏꯇꯥꯔꯦ꯫ ꯑꯗꯨꯏ ꯃꯔꯝꯒꯤ ꯃꯣꯏꯕꯥꯅꯤꯁꯦ ꯈꯠꯅꯩꯌꯦꯕ, ꯈꯪꯕ꯭ꯔꯥ? ꯅꯨꯄꯥꯁꯤꯅꯗꯤ ꯅꯨꯄꯤꯁꯤꯒꯤ ꯃꯃꯥꯟꯅꯕꯤ ꯄꯨꯟꯕꯀꯣ, ꯄꯨꯜꯂꯤꯅꯤꯗꯅꯀꯣ ꯅꯨꯄꯤꯒꯤꯁꯨ꯫ ꯅꯣꯡ ꯐꯥꯗꯣꯛ ꯀꯩꯅꯣꯝ ꯆꯥꯅꯕ ꯈꯣꯠꯄ ꯃꯇꯝꯗꯒ꯫ ꯑꯗꯨꯗꯗꯤ ꯅꯨꯄꯥꯁꯤꯅ ꯐꯣꯟ ꯑꯗꯨꯝ ꯄꯥꯏꯌꯣꯒ ꯍꯥꯏꯕꯗꯤ ꯅꯨꯄꯥꯁꯦ ꯃꯥꯗꯤ ꯍꯥꯏꯗꯦꯕ꯫ ꯉꯁꯥꯏꯒꯤ ꯃꯉꯣꯟꯗ ꯐꯥꯎꯈꯤꯕ ꯅꯨꯡꯉꯥꯏꯇꯕꯗꯣ, ꯑꯁ, ꯉꯥꯏꯍꯥꯛꯇꯪ ꯋꯥꯔꯤ ꯁꯥꯟꯅꯕꯗꯣ ꯈꯣꯠꯄ ꯃꯥ ꯐ꯭ꯔꯤ ꯑꯣꯏꯅ ꯑꯗꯨꯝ ꯂꯩꯖꯁꯅꯤꯗ, ꯃꯥꯅ ꯑꯩꯒꯤꯗꯃꯛꯇ ꯂꯦꯞꯄꯤꯁꯤꯕꯨ ꯀꯥꯏꯅ ꯈꯜꯂꯒ ꯀꯩꯁꯨ ꯐꯣꯟꯁꯦ ꯄꯥꯏꯗꯦꯕ꯫ ꯐꯣꯟ ꯑꯗꯨꯝ ꯄꯥꯏꯔ ꯀꯩꯗꯧꯗꯣꯏꯅꯣ? ꯃꯣꯏꯕꯥꯅꯤ ꯋꯥꯔꯤ ꯁꯥꯟꯅꯕ ꯅꯠꯇꯦ, ꯁꯣꯝ ꯅꯥꯀꯟꯗ ꯋꯥꯊꯤ ꯉꯥꯡꯅꯕ, ꯑꯗꯨ ꯁꯨꯝ ꯇꯥꯔꯒ ꯂꯩꯗꯣꯏ ꯁꯔꯨꯛꯄꯨꯗꯤ ꯃꯥ ꯑꯗꯨꯝ ꯅꯨꯡꯉꯥꯏꯅ ꯄꯨꯟꯖꯁꯅꯨꯗ ꯀꯥꯏꯅ ꯅꯨꯄꯥꯁꯤꯅ ꯑꯗꯨꯝ ꯈꯟꯖꯕ ꯍꯥꯏꯇꯥꯔꯦꯅꯦ꯫ ꯅꯨꯄꯥꯁꯤꯅꯀꯣ ꯅꯨꯄꯤꯁꯤꯒꯤꯀꯣ ꯃꯥ ꯌꯥꯝ ꯋꯥꯖꯈꯤ, ꯑꯗꯒꯤ ꯅꯨꯄꯤꯁꯤꯒꯤ ꯄꯥꯡꯕ ꯌꯥꯕ ꯃꯇꯦꯡ ꯑꯗꯨꯛꯀꯤ ꯃꯇꯤꯛ ꯄꯥꯡꯈꯤ ꯅꯨꯄꯥꯁꯤꯅ꯫ ꯅꯨꯡꯁꯤꯕꯗꯤ ꯊꯕꯛꯅ ꯎꯠꯂꯦꯗꯣꯀꯣ꯫ ꯉꯁꯥꯏꯒꯤ ꯅꯨꯄꯥꯁꯤꯅꯀꯣ ꯅꯨꯄꯤꯁꯦ ꯌꯥꯝ ꯅꯨꯡꯁꯤꯖꯕꯒꯤ ꯆꯥꯡꯁꯦ ꯑꯩꯈꯣꯏꯒꯤ ꯌꯥꯝ ꯊꯥꯞꯄꯦ ꯍꯥꯏꯌꯦꯀꯣ ꯂꯝꯁꯦ꯫ ꯃꯣꯏꯁꯦ ꯀꯩꯅꯣ ꯇꯧꯕꯖꯥꯠꯅꯤꯗ, ꯑꯩꯈꯣꯏꯒꯤ ꯂꯨꯍꯣꯡꯕ ꯊꯤꯟꯕ ꯆꯠꯄ ꯅꯨꯡꯗꯥꯡꯗꯀꯣ꯫ ꯅꯨꯄꯤꯁꯦ ꯃꯣꯏ ꯃꯃꯥꯟꯅꯕꯤꯈꯩ ꯀꯩꯒꯤ ꯃꯃꯥꯟꯅꯕꯤ ꯂꯨꯍꯣꯡꯕꯒꯤ ꯂꯨꯍꯣꯡꯕ ꯊꯤꯟꯕ ꯆꯠꯄꯁꯤꯗ ꯑꯩꯈꯣꯏ ꯒꯥꯔꯤꯁꯦ, ꯍꯥꯏꯗꯤ ꯒꯥꯔꯤꯁꯦ ꯀꯣꯟꯅꯗꯕ ꯂꯩꯗꯅ, ꯑꯗꯒꯤ ꯕꯁꯇ ꯑꯩꯈꯣꯏ ꯄꯨꯂꯞ ꯅꯝꯁꯤꯜꯂꯒ ꯍꯜꯂꯛꯄ ꯑꯃꯁꯨ ꯌꯥꯎꯋꯤꯗꯅꯀꯣ꯫ ꯑꯍꯥꯟꯕꯩꯗꯤ ꯒꯥꯔꯤꯗ ꯂꯣꯏ ꯆꯠꯂꯅꯤ, ꯑꯗꯨꯒ ꯒꯥꯔꯤꯗꯗꯤ ꯒꯥꯔꯤ ꯉꯥꯛꯇꯅꯤ ꯑꯩ ꯍꯥꯏꯔꯤꯁꯦ꯫ ꯑꯗꯣ ꯍꯜꯂꯛꯄꯗꯗꯤ ꯕꯁꯇꯒ ꯍꯜꯂꯛꯄꯁꯦ ꯑꯌꯥꯝꯕꯅ ꯑꯣꯏꯅꯩ, ꯑꯣꯏꯗꯕꯁꯨ ꯌꯥꯎꯋꯤ, ꯑꯌꯥꯝꯕꯅꯗꯤ ꯕꯁꯇ ꯍꯜꯂꯛꯄ ꯌꯥꯎꯋꯦ꯫ ꯕꯁ ꯇꯣꯡꯕꯁꯦ ꯃꯀꯣꯛ ꯉꯥꯎꯋꯤ ꯀꯥꯏꯅꯒ ꯂꯝ ꯑꯗꯨ ꯌꯥꯝ ꯊꯥꯞꯈ꯭ꯔꯕꯗꯣ ꯐꯣꯟꯒ ꯇꯧꯔꯛꯑꯦꯀꯣ꯫ ꯅꯨꯄꯤꯁꯤꯅ ꯄꯦꯔꯤ ꯄꯦꯔꯤ ꯐꯣꯟꯒ ꯇꯧꯔꯛꯑꯒ, "ꯑꯩ ꯃꯣꯏ ꯕꯁꯁꯦ ꯇꯣꯡꯕ ꯍꯩꯅꯗꯦ, ꯀꯣꯛ ꯉꯥꯎꯋꯤ ꯈꯣꯠꯂꯤ" ꯀꯥꯏꯅ ꯃꯔꯩꯒ ꯀꯣꯟꯖꯅꯗꯅ, "ꯑꯗ ꯑꯩ ꯀꯃꯥꯏꯅ ꯇꯧꯗꯣꯏꯅꯣ ꯈꯪꯗꯦ" ꯀꯥꯏꯅꯒ ꯑꯗꯨꯃꯥꯏꯅꯒ ꯇꯧꯕꯁꯦ ꯅꯨꯡꯉꯥꯏꯇꯕꯗꯣꯀꯣ꯫ ꯑꯩ ꯅꯨꯡꯁꯤꯕꯅꯤꯅ ꯉꯁꯥꯏꯒꯤ ꯅꯨꯄꯥꯁꯤꯗ ꯃꯥꯏ ꯒꯥꯔꯤꯒꯁꯦ ꯈꯪꯕ꯭ꯔꯥ ꯄꯨꯔꯒ ꯑꯗꯩ ꯃꯃꯥꯗꯒ ꯍꯥꯏꯖꯤꯟꯗꯣꯏꯅꯤ, ꯃꯃꯥ ꯃꯄꯥꯗꯒ, ꯏꯃꯥꯟꯅꯕꯒꯤꯀꯣ ꯃꯣꯏꯒꯤ ꯃꯄꯥ ꯃꯁꯥ ꯉꯝꯗ꯭ꯔꯦ, ꯑꯗꯨꯒꯤ ꯒꯥꯔꯤꯁꯦ ꯑꯝꯇ ꯂꯥꯛꯑꯣ ꯍꯥꯏꯒ ꯉꯁꯥꯏꯒꯤ ꯑꯗꯨ ꯍꯥꯏꯖꯟꯅꯗ꯭ꯔꯒꯗꯤ ꯀꯩꯅꯣ ꯅꯨꯄꯤꯁꯦ ꯂꯨꯍꯣꯡꯐꯝꯗꯒꯤ ꯕꯁ ꯇꯣꯡꯕꯗꯣ ꯃꯀꯣꯛ ꯉꯥꯎꯔꯦ, ꯑꯝꯇ ꯂꯧꯔꯨꯒꯦꯗꯤ ꯀꯃꯥꯏ ꯍꯥꯏꯅꯤ ꯅꯠꯇ꯭ꯔꯥ? ꯑꯗꯩ ꯃꯃꯥꯟꯅꯕꯒꯤ ꯃꯄꯥ ꯃꯁꯥ ꯉꯝꯗꯦ ꯍꯥꯏꯖꯟꯅ ꯃꯥꯁꯦ ꯑꯁ ꯊꯥꯞꯈ꯭ꯔꯕ ꯂꯝꯗꯣ, ꯑꯗꯨꯒ ꯃꯥꯁꯦ ꯊꯧꯔ ꯆꯠꯂꯤꯅꯤ ꯈꯪꯕ꯭ꯔꯥ? ꯂꯝꯍꯥꯡꯗꯒ ꯃꯥꯁꯦ ꯌꯥꯝ ꯀꯤꯕ ꯃꯇꯥꯡ ꯌꯥꯎꯈꯤ ꯍꯥꯏꯕ꯫ ꯍꯥꯏꯗꯤ ꯉꯁꯥꯏꯒꯤ ꯑꯩꯈꯣꯏ ꯂꯨꯍꯣꯡꯕ ꯍꯜꯂꯛꯄ ꯇꯥꯏꯃꯤꯡ ꯑꯁꯤ ꯈꯔ ꯊꯦꯡꯉꯤꯅꯤ꯫ ꯊꯦꯡꯕ ꯃꯇꯝꯗ ꯒꯥꯔꯤ ꯊꯧꯔꯛꯄꯁꯦ ꯌꯦꯡꯉꯨꯅ, ꯑꯩꯈꯣꯏꯒꯤ ꯅꯥꯀꯟ ꯅꯥꯀꯟꯗꯒ ꯑꯩꯈꯣꯏꯒꯤ ꯂꯝꯍꯥꯡ ꯑꯣꯏꯔꯒ ꯑꯁ ꯒꯥꯔꯤ ꯃꯃꯥꯡꯗ ꯀꯩꯅꯣꯝꯅꯒ ꯕꯠꯀ ꯁꯝꯃꯒ ꯆꯠꯈꯤꯕꯒꯤ ꯌꯥꯝꯅ ꯋꯥꯈꯜꯗ ꯄꯪꯁꯥꯗ ꯁꯥꯒꯠꯄꯗꯣ ꯈꯪꯕ꯭ꯔꯥ? ꯑꯩꯈꯣꯏꯒꯤ ꯒꯥꯔꯤ ꯃꯅꯨꯡꯗ ꯏꯁꯩꯒ ꯊꯥꯗ꯭ꯔꯒꯗꯤ, ꯏꯁꯩꯒꯗꯣ ꯐꯨꯜꯗꯒ ꯂꯩꯈꯠꯇ꯭ꯔꯒꯗꯤ ꯑꯩꯈꯣꯏ ꯒꯥꯔꯤ ꯊꯧꯕ ꯉꯝꯗꯕꯒꯤ ꯆꯥꯡ꯫ ꯑꯗꯣ ꯅꯨꯡꯁꯤꯕꯒꯤꯗꯃꯛꯇꯅꯤꯀꯣ, ꯑꯩꯁꯦ ꯅꯨꯄꯥꯅꯤꯀꯣ ꯀꯥꯏꯅ ꯈꯜꯂꯒ ꯃꯥꯁꯦ ꯑꯗꯨꯃꯥꯏꯅ ꯑꯁ ꯁꯥꯡꯅꯒ ꯊꯧꯔꯒꯀꯣ ꯂꯧꯕꯒ ꯆꯠꯂꯨꯏ ꯍꯥꯏꯌꯦ꯫ ꯑꯗꯩ ꯃꯃꯥꯟꯅꯕꯤ ꯑꯅꯤ ꯑꯍꯨꯝꯒ ꯇꯧꯔꯒ ꯃꯥꯏ ꯊꯤꯟꯕꯤꯗꯅꯀꯣ, ꯃꯌꯨꯝ ꯇꯥꯟꯅꯒ ꯊꯤꯜꯂꯝꯗꯅ, ꯑꯗꯩ ꯃꯌꯨꯝꯗꯨꯗꯒꯤ ꯑꯃꯨꯛꯀ ꯑꯃꯨꯛ ꯍꯜꯂꯛꯇꯅ ꯈꯣꯠꯇꯅꯒ ꯇꯧꯖꯩꯌꯦꯕꯀꯣ ꯅꯨꯄꯥꯁꯤꯅ꯫ ꯑꯗꯒꯤ ꯃꯌꯨꯝꯒꯤ ꯑꯅꯥ ꯑꯌꯦꯛ ꯌꯥꯎꯔꯦ ꯍꯥꯏꯔꯒꯁꯨ ꯃꯥꯅ ꯍꯦꯛꯇ ꯑꯗꯨꯝ ꯆꯦꯜꯂꯒ ꯑꯗꯨꯝ ꯍꯣꯠꯅꯖꯕꯀꯣ ꯅꯨꯄꯥꯁꯤꯅ, ꯃꯥꯒꯤ ꯃꯊꯧꯅꯤ ꯈꯟꯖꯕ꯫ ꯑꯗꯩ ꯇꯧꯕꯒꯤꯗꯤ ꯅꯨꯄꯤꯁꯤꯅꯁꯨ ꯇꯧꯖꯔꯛꯑꯦꯀꯣ꯫ ꯇꯧꯕ ꯍꯥꯏꯔꯒꯗꯤ ꯁꯦꯡꯅ ꯍꯥꯏꯔꯒ ꯒ꯭ꯌꯥꯁꯀ ꯂꯣꯏꯊꯣꯛꯈꯤꯕ ꯍꯥꯏꯇꯥꯔꯦꯅꯦ, ꯒ꯭ꯌꯥꯁꯀ ꯂꯣꯏꯈꯤꯕꯒꯤ ꯁꯨꯝ ꯐꯣꯟ ꯋꯥꯔꯤ ꯁꯥꯟꯅꯕꯗꯒ ꯃꯥꯅ, "ꯏꯕꯨꯡꯉꯣ, ꯒ꯭ꯌꯥꯁ ꯂꯣꯏꯈ꯭ꯔꯦ, ꯑꯗ ꯑꯝꯇ ꯍꯪꯉꯨꯆꯣ ꯈꯣꯠꯂꯨꯆꯣ, ꯂꯩꯕ꯭ꯔꯥ ꯈꯣꯠꯄ꯭ꯔꯥ" ꯀꯥꯏꯅ ꯍꯥꯏꯕ ꯀꯥꯟꯁꯤꯗꯀꯣ, ꯅꯨꯄꯤꯁꯤꯅ ꯐꯣꯟ ꯋꯥꯔꯤ ꯁꯥꯟꯅꯔꯒ ꯇꯥꯔꯦꯗꯅ, "ꯑꯦ, ꯑꯩꯈꯣꯏꯒꯤ ꯒ꯭ꯌꯥꯁ ꯑꯊꯟꯕ ꯂꯩ, ꯂꯧꯕ ꯂꯥꯛꯑꯣ ꯈꯣꯠꯂꯣ" ꯍꯥꯏ꯫ ꯑꯗꯨꯅ ꯄꯥꯛ ꯐ꯭ꯔꯤꯗ ꯂꯧꯕꯗꯤ ꯅꯠꯇꯦꯀꯣ, ꯄꯩꯁꯥ ꯑꯗꯨꯝ ꯃꯣꯏꯒꯤ ꯕꯨꯛꯇ ꯂꯧꯕꯒꯤ ꯄꯩꯁꯥꯗꯣ ꯑꯗꯨꯗ ꯑꯗꯨꯝ ꯂꯧꯖꯕꯅꯦꯕꯀꯣ꯫ ꯑꯗꯨ ꯇꯥꯟꯅꯒ ꯆꯠꯇꯅ ꯂꯧꯗꯅ, ꯑꯗꯒꯤ ꯑꯄꯥꯟꯕ ꯑꯦꯟꯁꯥꯡ ꯅꯥꯄꯤꯒꯁꯦ ꯑꯗꯨꯝ ꯄꯤꯅꯗꯅ ꯈꯣꯠꯇꯅ ꯇꯧꯋꯦ꯫ ꯃꯇꯝ ꯃꯇꯝꯒꯤ ꯍꯥꯏꯇꯥꯔꯦ꯫ ꯅꯨꯄꯥꯗꯨꯁꯨ ꯃꯣꯏꯗ ꯑꯗꯨꯝ ꯐꯪꯕ ꯄꯣꯠꯁꯦ ꯑꯗꯨꯝ ꯄꯤ, ꯑꯗꯩ ꯅꯨꯄꯤꯁꯤꯅꯁꯨ ꯃꯣꯏꯗ ꯐꯪꯕ ꯑꯗꯨꯝ ꯄꯤꯗꯅ, ꯑꯗꯒꯤ ꯀꯩ ꯍꯥꯏꯅꯤ, ꯄꯨꯔꯥ ꯂꯩꯃꯤꯟꯅꯔꯕꯒꯤ ꯃꯑꯣꯡ ꯑꯃꯗ ꯊꯥꯗꯣꯛꯅꯔꯔꯣꯏ, ꯑꯩꯁꯦ ꯅꯉꯣꯟꯗ ꯄꯨꯔꯥ ꯂꯦꯞꯄꯦ, ꯅꯪꯁꯨ ꯑꯩꯉꯣꯟꯗ ꯄꯨꯔꯥ ꯂꯦꯞꯄꯤꯔꯣ ꯍꯥꯏꯕꯒꯤ ꯃꯑꯣꯡ ꯑꯃꯗ ꯃꯣꯏꯕꯥꯅꯤꯁꯦ ꯂꯣꯏꯅꯖꯔꯛꯑꯦꯕꯀꯣ꯫ ꯑꯗꯒꯤ ꯑꯩꯈꯣꯏꯒꯤ ꯁꯦꯡꯅ ꯍꯥꯏꯔꯒ ꯃꯃꯜ ꯌꯥꯝ ꯑꯇꯥꯡꯕ, ꯌꯥꯝ ꯕ꯭ꯔꯥꯟꯗꯦꯗ ꯑꯣꯏꯕ ꯄꯣꯠꯃꯛ ꯅꯠꯇ꯭ꯔꯒꯁꯨ ꯅꯨꯄꯥꯗꯨꯅꯀꯣ ꯁꯦꯀꯦꯟ ꯃꯛꯇ ꯈꯜꯂꯒꯁꯨ ꯁꯦꯀꯦꯟ ꯃꯐꯝꯗ, "ꯑꯩ ꯁꯦꯀꯦꯟ ꯈꯜꯂꯤꯌꯦ, ꯅꯪ ꯀꯔꯤ ꯄꯥꯝꯒꯦ ꯈꯣꯠꯀꯦ?" ꯁꯦꯀꯦꯟ ꯀꯥꯏ ꯃꯣꯖꯥꯃꯛꯇ ꯑꯣꯏꯔꯁꯨ ꯈꯟꯗꯅ ꯈꯣꯠꯇꯅ ꯅꯨꯄꯤꯁꯤꯒꯤ ꯂꯩꯕꯤꯕ ꯍꯥꯏꯇꯥꯔꯦꯅꯦꯀꯣ꯫ ꯃꯥꯅ ꯊꯕꯛ ꯁꯨꯕꯀꯣ, ꯊꯕꯛ ꯁꯨꯕꯒꯤ ꯄꯩꯁꯥ ꯈꯔ ꯈꯔ ꯐꯪꯉꯛꯄꯁꯦ ꯆꯝꯄꯜꯃꯛꯇ ꯑꯣꯏꯔꯒꯁꯨꯀꯣ, ꯑꯗꯨꯝ ꯑꯉꯝꯕ ꯑꯗꯨꯝ ꯂꯩꯌꯦꯕꯀꯣ꯫ ꯑꯗꯨꯃꯥꯏꯅꯒ ꯂꯩꯇ꯭ꯔꯒꯗꯤ ꯅꯨꯄꯤꯁꯤꯅ ꯁꯨꯝ, ꯀꯩ ꯍꯥꯏꯅꯤ, ꯁꯥꯎꯕꯣꯏ ꯀꯩꯕꯣꯏ, ꯉꯁꯥꯏꯒꯤ ꯁꯦꯜꯁꯨ ꯊꯣꯛꯑꯕꯅꯤ, ꯀꯩꯅꯣꯝꯇꯪꯗꯤ ꯂꯩꯕꯤ ꯌꯥꯏ ꯀꯥꯏꯅ ꯍꯥꯏꯕ ꯋꯥꯍꯩꯁꯤꯁꯨ ꯍꯦꯛ ꯍꯥꯏꯔꯛꯄ ꯍꯥꯏꯇꯥꯔꯦ꯫ ꯑꯗ ꯅꯨꯄꯥꯁꯤꯅ ꯈꯜꯂꯦꯕ, ꯅꯧꯔꯤꯉꯩꯗꯗꯤ ꯅꯨꯄꯤꯁꯦ ꯌꯥꯝ ꯐꯔꯝꯕꯅꯦ, ꯑꯗꯒꯤ ꯃꯥꯒꯤ ꯄꯩꯁꯥꯒꯁꯦ, ꯅꯨꯄꯤꯁꯤꯒꯤ ꯑꯔꯩꯕ ꯄꯩꯁꯥꯒꯁꯦ ꯍꯦꯛꯇ ꯍꯥꯏꯗꯤ ꯄꯤꯔꯛꯇꯅ, ꯄꯤꯔꯛꯄ ꯍꯥꯏꯗꯤ ꯐ꯭ꯔꯤꯗ ꯄꯤꯔꯛꯄ ꯅꯠꯇꯕ, ꯈꯪꯕ꯭ꯔꯥ? ꯃꯇꯝ ꯈꯔ ꯁꯤꯖꯤꯟꯅꯧ ꯀꯥꯏꯅ꯫ ꯑꯗꯣ ꯁꯤꯒꯤ ꯅꯨꯄꯤꯁꯤꯅ ꯄꯤꯔꯛꯏꯕ ꯁꯦꯜꯁꯤꯗꯤ ꯃꯣꯏꯕꯥꯅꯤꯅ ꯀꯣꯏꯅꯗ꯭ꯔꯤꯉꯩ ꯃꯃꯥꯡ ꯍꯥꯏꯇꯥꯔꯦꯅꯦ꯫ ꯁꯨꯝ ꯀꯣꯂꯦꯖ ꯃꯇꯝ ꯃꯃꯥꯡꯗ, ꯀꯣꯏꯅꯗ꯭ꯔꯤꯉꯩꯒꯤ ꯃꯃꯥꯡꯗꯒ ꯁꯨꯝ ꯅꯨꯄꯥꯁꯤꯅ ꯑꯋꯥ ꯑꯅꯥꯒꯤ ꯋꯥꯔꯤ ꯁꯨꯝ ꯁꯥꯕ ꯀꯥꯟꯗ ꯑꯗꯨꯗꯒꯗꯤ ꯄꯤꯔꯛꯈꯤꯕ ꯖꯥꯠꯅꯤꯗ꯫ ꯑꯗ ꯀꯣꯟꯅ ꯁꯤꯡꯉꯁꯨ ꯌꯥꯏ ꯀꯥꯏ, ꯅꯨꯄꯥꯗꯨꯅ "ꯑꯩ ꯌꯥꯝ ꯊꯨꯅ ꯁꯤꯡꯉꯛꯀꯦ" ꯀꯥꯏ, "ꯁꯤꯡꯉꯛꯇ꯭ꯔꯁꯨ ꯌꯥꯔꯦꯗ" ꯀꯥꯏ, ꯏꯔꯥꯡ ꯀꯥꯟꯅꯔꯤꯉꯩ ꯃꯇꯝꯗꯣ, ꯑꯗꯨ ꯃꯇꯝꯗꯣ ꯌꯥꯝ ꯅꯨꯡꯉꯥꯏꯔꯒ ꯍꯧꯖꯤꯛ ꯈꯔ ꯂꯤꯁꯜꯂꯛꯄ, ꯇꯁꯦꯡꯅ ꯂꯧꯔꯒꯦ ꯀꯥꯏꯅ ꯈꯟꯅꯕ ꯇꯥꯏꯃꯤꯡ ꯌꯧꯔꯀꯥꯟꯗꯅ ꯄꯩꯁꯥꯁꯤꯅ ꯍꯪꯉꯨꯕ ꯀꯥꯟꯗꯅ, "ꯑꯁ, ꯂꯩꯇ꯭ꯔꯦꯗ, ꯂꯩꯔꯝꯕꯅꯤ, ꯂꯣꯏꯊꯣꯛꯈ꯭ꯔꯦ" ꯍꯦꯛꯇ ꯍꯥꯏꯔꯛꯄ ꯍꯥꯏꯇꯥꯔꯦꯅꯦ꯫ ꯅꯣꯡꯃꯇ ꯄꯩꯁꯥ ꯄꯥꯏ ꯍꯥꯏꯕ ꯋꯥꯍꯩꯁꯤꯃ ꯁꯨꯝ ꯇꯥꯁꯜꯂꯛꯇꯕꯗꯣ꯫ ꯑꯗꯨ ꯅꯨꯄꯥꯁꯦ ꯃꯥ ꯀꯩꯁꯨꯝ ꯈꯟꯗꯦꯀꯣ꯫ ꯃꯥꯁꯨ ꯂꯩꯇ ꯇꯧꯔꯤꯅꯤ, ꯑꯋꯨꯟꯄꯣꯠ ꯂꯥꯡꯖꯜꯂꯤꯅꯤꯍꯦ, ꯑꯩ ꯅꯥꯛꯇ ꯂꯥꯛꯄꯗ ꯂꯣꯏ ꯄꯨꯔꯛꯑꯗꯣꯏꯁꯤꯕꯣ ꯀꯥꯏꯅ ꯑꯗꯨꯝ ꯏꯐ ꯐꯅ ꯑꯗꯨꯝ ꯈꯟꯗꯣꯛꯑꯦ ꯅꯨꯄꯥꯁꯤꯅ꯫ ꯑꯗꯒꯤ ꯃꯔꯩ ꯆꯀ꯭ꯔꯤꯁꯤ ꯈꯔ ꯈꯔ ꯍꯧꯅꯔꯛꯑꯦ꯫ ꯅꯨꯄꯤꯒꯤ ꯑꯁꯦꯡꯕ ꯃꯁꯛꯁꯦ ꯑꯗꯨꯝ ꯇꯥꯛꯊꯣꯛꯆꯔꯦꯀꯣ꯫ ꯑꯗꯩ ꯍꯥꯏꯔꯤꯕ ꯅꯨꯄꯥꯁꯦ ꯃꯥꯒꯤꯁꯨ ꯃꯥꯒꯤ ꯑꯁꯦꯡꯕ ꯃꯁꯛꯁꯦ ꯁꯨꯝ ꯁꯨꯝ ꯇꯥꯛꯊꯣꯛꯑꯝꯕ ꯌꯥꯏꯀꯣ꯫ ꯅꯨꯄꯤꯁꯤꯅ ꯌꯥꯅꯤꯡꯗꯕ ꯃꯑꯣꯡ ꯈꯔꯗꯤ ꯎꯔꯝꯕ ꯌꯥꯏ꯫ ꯃꯤꯑꯣꯏꯕꯁꯦ ꯀꯨꯏꯔ ꯀꯨꯏꯔꯒ ꯃꯁꯥ ꯃꯁꯥꯒꯤ ꯑꯁꯦꯡꯕ ꯃꯁꯛꯁꯦ ꯎꯠꯊꯣꯛꯅꯔꯛꯑꯦꯗꯣ꯫ ꯉꯁꯥꯏꯒꯤ ꯅꯨꯄꯤꯁꯦ ꯃꯥꯁꯦ ꯋꯥꯉꯥꯡ ꯁꯉꯥꯡꯁꯦ ꯅꯍꯥꯟꯋꯥꯏꯗꯤ ꯗꯗꯥ ꯀꯥꯏꯅ ꯀꯧꯔꯝꯕꯁꯦ ꯅꯝꯍꯥꯏ ꯇꯧꯔꯛꯄ, ꯅꯪ ꯃꯥ ꯍꯦꯛ ꯁꯤꯖꯤꯟꯅꯔꯛꯄꯀꯣ꯫ ꯑꯗꯨꯃꯥꯏꯅ ꯇꯧꯕꯁꯦ ꯅꯨꯄꯥꯁꯦ ꯁꯨꯝ ꯈꯔ ꯈꯔ ꯋꯥꯈꯜꯁꯦ, "ꯀꯩꯅꯣꯅꯦ, ꯅꯪꯁꯦ ꯅꯍꯥꯟꯋꯥꯏꯒ ꯃꯥꯟꯅꯗ꯭ꯔꯦ" ꯑꯗꯨꯝ ꯍꯥꯏꯁꯨ ꯍꯥꯏꯌꯦꯕꯀꯣ꯫ ꯍꯥꯏꯔꯤꯕ ꯅꯨꯄꯥꯁꯤꯅ, "ꯑꯁ, ꯅꯪ ꯅꯍꯥꯟꯋꯥꯏꯒ ꯃꯥꯟꯅꯗ꯭ꯔꯦ, ꯅꯍꯥꯟꯋꯥꯏꯗꯤ ꯕꯦꯕꯥꯔꯒ ꯌꯥꯝ ꯊꯝꯃꯝꯕꯅꯦ, ꯍꯧꯖꯤꯛ ꯁꯛꯀ ꯏꯇꯥ ꯇꯥꯈꯠꯂꯦ, ꯑꯗꯨ ꯀꯩꯅꯣ?" ꯀꯥꯏ ꯍꯥꯏꯕꯗꯤ ꯅꯨꯄꯤꯁꯤꯅꯁꯨ ꯀꯩ ꯍꯥꯏꯅꯤ, "ꯅꯪꯁꯦ ꯁꯨꯝ ꯅꯨꯡꯁꯤꯕꯩ ꯀꯣꯏꯕꯩ ꯋꯥꯅꯤ, ꯑꯩꯉꯣꯟꯗ ꯉꯥꯎꯖꯕ ꯄꯥꯝꯖꯕ ꯅꯨꯄꯥꯁꯦ ꯂꯩꯀꯣ꯫" ꯑꯗꯩ ꯅꯍꯥꯟꯋꯥꯏ ꯅꯧꯔꯤꯉꯩꯗꯁꯨ ꯑꯗꯨꯝ ꯍꯥꯏꯀꯣ, ꯑꯗꯩ ꯅꯨꯄꯥꯅ ꯍꯥꯏꯔꯛꯑꯦ, "ꯑꯁ, ꯑꯩ ꯀꯩꯁꯨ ꯌꯥꯗꯦ, ꯌꯥꯁꯨ ꯌꯥꯅꯤꯡꯗꯦ, ꯅꯪꯅ ꯑꯗꯨꯝ ꯍꯦꯜꯂꯦ ꯅꯨꯡꯁꯤꯕ ꯈꯣꯠꯄ, ꯑꯩ ꯄꯩꯁꯥ ꯌꯥꯝ ꯄꯥꯏꯕ ꯅꯨꯄꯥꯁꯦ ꯄꯥꯝꯗꯦ ꯈꯣꯠꯇꯦ" ꯀꯥꯏꯅ ꯍꯦꯛ ꯑꯗꯨꯃꯥꯏꯅꯒ ꯑꯗꯨꯝ ꯍꯥꯏꯕꯁꯦ ꯅꯨꯄꯥꯁꯤꯅꯁꯨ ꯑꯗꯨꯝ ꯀꯩ ꯍꯥꯏꯅꯤ, ꯅꯨꯡꯁꯤꯕ ꯐꯥꯎꯈꯤꯕꯗꯣꯀꯣ꯫ ꯑꯗꯨꯒ ꯁꯨꯝ ꯀꯨꯏꯅ ꯀꯣꯏꯅꯔꯛꯑꯒ ꯈꯠꯅꯔꯛꯄ ꯁꯥꯎꯅꯔꯛꯄ ꯇꯥꯏꯃꯤꯡꯗꯒ ꯅꯨꯄꯤꯁꯤꯅ, "ꯑꯁ, ꯅꯪꯅꯇꯁꯨ ꯗꯃꯥꯗ ꯂꯩ ꯈꯪꯕ꯭ꯔꯥ? ꯀꯨꯏꯅ ꯀꯣꯏꯅꯔꯛꯄꯩ ꯅꯪ ꯁꯨꯝ ꯅꯨꯡꯁꯤꯕꯩ ꯋꯥꯅꯤ ꯈꯣꯠꯄ ꯋꯥꯅꯤ" ꯀꯥꯏꯅ ꯍꯥꯏꯔꯛꯄꯁꯦ ꯅꯨꯄꯥꯁꯦ ꯃꯥ ꯁꯥꯎꯅꯤꯡꯉꯦꯕ꯫ ꯇꯣꯛꯅꯔꯁꯤꯔꯥ ꯀꯥꯏꯅ ꯃꯥꯁꯦ ꯈꯟꯕ ꯌꯥꯎꯋꯦ꯫ ꯑꯗꯨꯕꯨ ꯉꯁꯥꯏꯒꯤ ꯃꯥꯁꯦ ꯀꯩ ꯍꯥꯏꯅꯤ, "ꯑꯁ, ꯅꯨꯡꯁꯤꯔꯁꯤꯕꯣ" ꯀꯥꯏꯅ ꯈꯟꯕꯀꯣ꯫ ꯃꯥ ꯁꯥꯎꯕꯩ ꯉꯥꯏꯍꯥꯛ ꯉꯥꯡꯖꯔꯤ ꯑꯣꯏꯔꯝꯅꯤꯗ, ꯑꯗꯨꯃꯥꯏꯅꯗꯤ ꯈꯟꯗꯣꯛꯄ꯫ ꯑꯗꯨꯃꯥꯏꯅ ꯈꯟꯗꯣꯛꯑꯒꯁꯨ ꯃꯤꯑꯣꯏꯕꯒꯤ ꯅꯨꯡꯗꯒꯤ ꯁꯥꯎꯅꯤꯡꯕꯁꯤꯗꯤ ꯍꯦꯛꯇ ꯈꯨꯗꯛꯇ ꯐꯥꯎꯕꯗꯤ ꯌꯥꯕ ꯅꯠꯇꯦꯗꯅ꯫ ꯑꯗꯩ ꯋꯥꯈꯜꯁꯨ ꯈꯜꯂꯤꯅꯤ ꯅꯨꯄꯥꯁꯤꯁꯨ, ꯃꯥꯅ ꯉꯥꯡꯉꯤꯁꯤꯕꯨ, ꯃꯥ ꯉꯥꯡꯉꯤ ꯋꯥꯈꯜꯂꯣꯟꯁꯤꯕꯨ ꯀꯔꯤ ꯋꯥꯈꯜꯂꯣꯟ ꯈꯜꯂ ꯉꯥꯡꯉꯤꯖꯥꯠꯅꯣ? ꯃꯥꯏꯁꯦ ꯀꯥꯏꯅꯅꯤꯡꯉꯖꯥꯠꯂꯥ? ꯅꯠꯇ꯭ꯔꯒ ꯑꯩꯅ ꯀꯜꯂꯛꯁꯅꯣꯅ ꯃꯥ ꯉꯥꯡꯉꯤꯖꯥꯠꯂꯥ ꯀꯥꯏ꯫ ꯃꯥꯁꯦ ꯍꯥꯏꯗꯤ ꯍꯥꯏꯗꯦꯀꯣ, ꯁꯨꯝ ꯑꯩꯈꯣꯏꯒꯤ ꯋꯥꯈꯜꯁꯦ ꯃꯥ ꯇꯨꯝꯃꯝꯗꯥꯏ ꯀꯥꯏ ꯑꯗꯨꯝ ꯈꯟꯕ ꯈꯣꯠꯄꯁꯦ ꯇꯧꯋꯦꯕ꯫ ꯑꯗꯒꯤ ꯅꯨꯄꯥꯁꯤꯁꯨ ꯁꯥꯎꯗꯅ ꯋꯥ ꯉꯥꯡꯕꯗ ꯃꯥꯁꯨ ꯃꯆꯤꯟꯒ ꯊꯤꯗꯅ ꯈꯣꯠꯇꯅ ꯉꯥꯡꯕ ꯌꯥꯎꯋꯦ ꯍꯥꯏꯀꯣ꯫ ꯑꯗꯨ ꯇꯥꯕꯗ ꯅꯨꯡꯉꯥꯏꯇꯕ꯫ ꯑꯗꯒꯤ ꯅꯨꯄꯤꯁꯤꯅ ꯀꯃꯥꯏꯅ ꯍꯥꯏꯔꯛꯀꯦꯗ, "ꯅꯣꯏ ꯅꯌꯨꯝꯗ ꯇꯧꯕ ꯑꯗꯨꯒꯨꯝꯕ ꯋꯥꯉꯥꯡ ꯁꯉꯥꯡꯗꯣ ꯑꯩꯉꯣꯟꯗ ꯉꯥꯡꯉꯛꯀꯅꯨ ꯈꯣꯠꯂꯛꯀꯅꯨ" ꯀꯥꯏ ꯍꯥꯏꯕꯁꯤꯗ, "ꯑꯩꯈꯣꯏ ꯏꯃꯨꯡꯗ ꯀꯩꯗꯧꯔꯦ ꯈꯣꯠꯂꯦ" ꯀꯥꯏ ꯁꯨꯝ ꯑꯋꯥꯏ ꯑꯈꯨꯝꯁꯦ ꯈꯔ ꯇꯧꯅꯈꯤ꯫ ꯑꯗꯒꯤ ꯆꯨꯝꯅ ꯁꯨꯝ ꯂꯩꯔꯕꯅꯤꯅ ꯅꯨꯄꯤꯁꯤꯅꯁꯨ, ꯑꯁ, ꯅꯍꯥꯟꯋꯥꯏ ꯌꯥꯝ ꯊꯤꯅ ꯂꯨꯅ ꯇꯧꯔꯝꯕ ꯅꯨꯄꯥꯁꯤꯒꯤ ꯃꯃꯥꯀꯣ, ꯑꯗꯩ ꯃꯆꯟꯅꯨꯄꯤꯒꯁꯦ ꯀꯩ ꯍꯥꯏꯅꯤ, "ꯅꯣꯏ ꯃꯥꯒꯤ ꯑꯗꯨꯗꯣ ꯑꯁ ꯑꯩ ꯀꯌꯥ ꯄꯥꯝꯗꯦ, ꯑꯁ ꯑꯩ ꯀꯌꯥ ꯌꯥꯅꯤꯡꯗꯦ" ꯀꯥꯏ꯫ ꯅꯨꯄꯥꯗꯤ ꯉꯁꯥꯏ ꯏꯆꯝ ꯆꯝꯕꯅꯤꯅ ꯉꯁꯥꯏ ꯃꯥ ꯏꯃꯨꯡ ꯃꯅꯨꯡꯗ ꯊꯣꯛꯄ, ꯑꯗꯩ ꯃꯃꯥꯒ ꯈꯠꯅꯔꯒꯁꯨ ꯍꯦꯛ ꯃꯥꯅ ꯍꯦꯛ ꯇꯝꯖꯔꯨꯕ, ꯑꯗꯩ ꯏꯀꯣꯏ ꯀꯣꯏꯗꯅ ꯇꯧꯕꯗ ꯑꯗꯨꯒꯤ ꯆꯥꯟꯁꯇꯣ ꯅꯨꯄꯤꯁꯤꯅ ꯂꯧꯔꯒ, "ꯑꯁ, ꯅꯣꯏ ꯃꯥꯏ ꯃꯑꯣꯡꯗ ꯌꯥꯅꯤꯡꯗꯦ ꯈꯣꯠꯅꯤꯡꯗꯦ, ꯍꯌꯦꯡꯋꯥꯏ ꯑꯩ ꯂꯥꯛꯑꯀꯥꯟꯗ ꯑꯗꯨꯃꯥꯏꯅ ꯑꯗꯨꯝ ꯇꯧꯍꯜꯂꯛꯀꯅꯨ, ꯑꯩ ꯍꯩꯅꯗꯦ ꯈꯣꯠꯇꯦ" ꯀꯥꯏꯅ ꯍꯦꯛ ꯍꯥꯏꯌꯦꯕꯀꯣ꯫ ꯅꯨꯄꯥꯁꯦ ꯃꯥꯁꯦ ꯑꯗꯨꯝ ꯊꯃꯣꯏꯗ ꯈꯤꯇꯪ ꯅꯨꯡꯉꯥꯏꯇꯦ, ꯐꯔꯁꯨ ꯐꯠꯇ꯭ꯔꯁꯨ ꯃꯥꯕꯨ ꯍꯦꯛ ꯄꯣꯛꯄꯤꯕ ꯃꯃꯥꯅꯤ, ꯑꯗ ꯑꯗꯨꯃꯥꯏꯅ ꯇꯧꯍꯜꯂꯛꯀꯅꯨ ꯀꯥꯏꯅ ꯍꯥꯏꯕꯁꯤꯗ ꯑꯩꯈꯣꯏ ꯃꯥꯅ ꯀꯩꯗꯧꯔꯒꯦ ꯈꯣꯠꯂꯒꯦ ꯍꯥꯏ, ꯑꯗꯨꯒꯤꯗꯃꯛꯇꯁꯨ ꯈꯔ ꯈꯠꯅ ꯈꯣꯠꯅꯗꯅ ꯇꯧꯒꯦꯕ꯫ ꯑꯗꯒꯤ ꯑꯗꯨꯝ ꯀꯩ ꯍꯥꯏꯅꯤ, ꯃꯤ ꯃꯆꯟꯅꯨꯄꯤ ꯂꯩꯗꯣ, "ꯑꯁ, ꯏꯔꯥꯡ ꯌꯥꯝ ꯇꯧꯕ ꯃꯥꯜꯂꯦ ꯃꯥꯏ ꯃꯑꯣꯡꯗꯣ, ꯑꯁ, ꯏꯔꯥꯡ ꯌꯥꯝ ꯀꯥꯏꯌꯦ ꯈꯣꯠꯂꯦ" ꯀꯥꯏ ꯍꯦꯛ ꯍꯥꯏꯕꯀꯣ꯫ ꯑꯗꯩ ꯉꯁꯥꯏꯒꯤ ꯅꯨꯄꯥꯗꯤ ꯃꯥꯗꯤ ꯈꯪꯗꯕꯅꯤꯅ ꯃꯆꯟꯅꯨꯄꯤꯁꯦ ꯏꯔꯥꯡ ꯇꯧꯗ ꯇꯧꯔꯕꯣꯏ ꯅꯤꯡꯕꯀꯣ꯫ ꯑꯗꯩ ꯅꯨꯄꯤꯁꯤꯅ ꯄꯥꯎꯁꯦ ꯇꯝꯕꯗ ꯃꯥ ꯊꯥꯖꯕꯗꯣ, ꯈ꯭ꯋꯥꯏꯗꯒꯤ ꯅꯨꯡꯁꯤꯕ, ꯊꯃꯣꯏꯒꯤ ꯑꯁꯦꯡꯕ ꯅꯨꯡꯁꯤꯕ ꯃꯤꯅ ꯍꯥꯏꯔꯛꯄꯅꯤꯅ ꯆꯨꯝꯃꯕꯣꯏ ꯈꯟꯗ ꯃꯥ ꯃꯆꯟꯅꯨꯄꯤꯗꯨꯒ ꯆꯩꯕꯤꯗꯅ ꯈꯣꯠꯄꯤꯗꯅ ꯇꯧꯈꯤꯕꯒ ꯌꯥꯎꯕ ꯍꯥꯏ, ꯆꯩꯁꯨ ꯆꯩꯕ ꯍꯥꯏꯇꯥꯔꯦ꯫ "ꯅꯪ ꯉꯁꯤ ꯀꯥꯏ ꯆꯠꯂꯨꯏ ꯈꯣꯠ ꯆꯠꯂꯨꯏ" ꯀꯥꯏꯅ ꯍꯥꯏꯕ, ꯑꯗꯨꯝ ꯀꯩ ꯍꯥꯏꯅꯤ, ꯈꯔ ꯆꯩꯕꯤꯈ꯭ꯔꯦ ꯃꯥꯅ ꯃꯆꯟꯅꯨꯄꯤꯁꯤꯗꯀꯣ꯫ ꯑꯗꯩ ꯑꯃꯨꯛ ꯅꯨꯄꯥꯁꯤꯅ ꯀꯩꯅꯣꯝꯃ ꯍꯥꯏꯔꯨꯕ ꯃꯇꯝ, ꯍꯥꯏꯗꯤ ꯅꯨꯄꯤꯁꯤꯒꯤ, ꯁꯦꯡꯅ ꯍꯥꯏꯔꯒ ꯅꯨꯄꯤꯁꯤꯒꯤ ꯏꯃꯨꯡꯁꯤꯒꯤ ꯋꯥ ꯑꯃ ꯍꯥꯏꯔꯨꯕ ꯀꯥꯟꯗꯗꯤ, "ꯑꯩꯈꯣꯏ ꯏꯃꯨꯡꯅ ꯀꯩꯗꯧꯔꯕ? ꯑꯩꯈꯣꯏ ꯏꯃꯨꯡꯗ ꯀꯅꯥꯝꯇ ꯑꯁꯣꯏꯕ ꯌꯥꯎꯗꯦ" ꯀꯥꯏ, ꯅꯨꯄꯤꯁꯤꯒꯤ ꯗꯥꯏꯂꯣꯛꯅꯤꯀꯣ ꯁꯦ, "ꯑꯁ, ꯑꯩꯈꯣꯏ ꯏꯃꯨꯡꯗ ꯀꯅꯥꯝꯇ ꯑꯁꯣꯏꯕ ꯌꯥꯎꯗꯦꯕ, ꯑꯩꯈꯣꯏꯒꯤ ꯌꯥꯝ ꯐꯕꯅꯤ ꯈꯣꯠꯄꯅꯤ, ꯃꯤ ꯂꯩꯀꯥꯏꯁꯤꯗ ꯍꯥꯏꯅꯔꯤꯅꯤ ꯐꯕꯗ ꯈꯣꯠꯄꯗ" ꯀꯥꯏꯅ ꯍꯦꯛ ꯍꯥꯏꯕ꯫ ꯅꯨꯄꯤꯁꯦ, ꯍꯥꯏꯔꯤꯕ ꯅꯨꯄꯤꯁꯦ, ꯃꯥꯁꯦ ꯃꯁꯥꯅ ꯃꯁꯥꯁꯦ ꯌꯥꯝ ꯊꯥꯒꯠꯆꯕ ꯍꯥꯏꯇꯥꯔꯦꯀꯣ꯫ ꯑꯗꯩ ꯃꯁꯥ ꯃꯉꯥꯏꯔꯦ, ꯃꯥ ꯃꯉꯥꯏꯔꯦ ꯈꯪꯉꯤꯁꯦ, ꯍꯩꯔꯤꯁꯦ ꯀꯥꯏꯅ ꯈꯟꯖꯕ꯫ "ꯑꯁ, ꯑꯩꯗꯤ ꯑꯗꯨ ꯉꯝꯅꯤ, ꯑꯗꯥ ꯉꯝꯅꯤ" ꯀꯥꯏꯅꯒ ꯑꯗꯨꯝ ꯈꯟꯖꯕꯗꯣꯀꯣ꯫ "ꯑꯁ, ꯑꯩꯅ ꯍꯩꯇꯕ ꯑꯝꯇ ꯂꯩꯇꯦꯗ" ꯀꯥꯏ꯫ ꯇꯁꯦꯡꯅ ꯉꯁꯥꯏꯒꯤ ꯅꯨꯄꯥꯁꯤꯅ ꯈꯜꯂꯨꯔꯤꯁꯤꯅ ꯏꯆꯝ ꯆꯝꯃꯤ, ꯃꯥꯁꯦ ꯋꯥ ꯉꯥꯡꯕꯗ ꯗꯣꯡ ꯗꯣꯡ ꯉꯥꯡꯉꯤ ꯀꯥꯏ ꯑꯗꯨꯃꯥꯏꯅ ꯈꯟꯕ꯫ ꯑꯗꯩ ꯍꯥꯏꯔꯤꯕ ꯅꯨꯄꯤꯁꯤꯅ ꯀꯔꯝꯕ ꯅꯨꯄꯤ ꯑꯣꯏꯔꯝꯒꯦꯗ, ꯌꯥꯝꯅ ꯍꯥꯏꯉꯝ ꯇꯧꯉꯝꯕꯤ ꯍꯥꯏꯇꯥꯔꯦꯅꯦ꯫ ꯃꯤꯁꯦ ꯀꯤꯗꯕ, ꯑꯗꯩ ꯋꯥꯒꯁꯦ ꯗꯣꯡ ꯗꯣꯡ ꯉꯥꯡꯖꯟꯅꯕꯗꯤ ꯁꯥꯔꯒ, ꯃꯤꯁꯦ ꯗꯣꯡ ꯗꯣꯡ ꯉꯥꯡꯖꯟꯅꯕ ꯁꯥꯔ ꯃꯤ ꯎꯁꯤꯠꯇꯕꯒꯤ ꯈꯣꯡꯉꯥꯡ ꯑꯃ ꯂꯩꯗꯥꯏꯅꯦꯀꯣ꯫ ꯅꯨꯄꯤ ꯃꯁꯦꯟꯁꯨ ꯑꯗꯨꯝ ꯈꯪꯅꯕꯅꯦ, ꯑꯗꯩ ꯅꯨꯄꯥꯒꯤꯁꯨ ꯅꯨꯄꯥꯒꯤ ꯐꯠꯇꯕꯁꯦ ꯑꯗꯨꯝ ꯈꯪꯅꯩꯗꯅ꯫ ꯑꯗꯨꯃꯥꯏꯅ ꯇꯧꯒꯟꯕꯤ, ꯑꯗꯒꯤ ꯃꯥ ꯃꯁꯥꯁꯤ ꯃꯉꯥꯏꯔꯦ ꯐꯖꯔꯤꯁꯦ, ꯑꯩ ꯃꯉꯥꯏꯔꯦ ꯀꯥꯏꯅ ꯈꯟꯕ, ꯑꯗꯩ ꯃꯥ ꯀꯣꯏꯅꯔꯤꯕ ꯅꯨꯄꯥꯁꯦ ꯃꯥꯒꯤ ꯃꯈꯥꯗꯒ ꯊꯝꯅꯤꯡꯕ, ꯑꯗꯒꯤ ꯂꯨꯍꯣꯡꯉꯒ ꯌꯨꯝ ꯄꯥꯜꯂꯒ ꯂꯩꯔꯒꯁꯨ ꯃꯥꯅ ꯈꯔ ꯉꯝꯇꯛ ꯑꯗꯨꯝ ꯆꯠꯆꯅꯤꯡꯕꯤꯗꯣ, ꯑꯗꯨꯗꯣ ꯑꯣꯏꯕꯖꯥꯠꯅꯤꯗ꯫ ꯀꯨꯏꯔ ꯀꯨꯏꯔ ꯁꯨꯝ ꯃꯌꯦꯛ ꯁꯦꯡꯉꯛꯄ꯫ ꯑꯗꯩ ꯅꯨꯄꯥꯁꯤꯅ ꯁꯥꯎꯔꯤꯁꯤꯅ ꯉꯁꯥꯏꯒꯤ ꯅꯝꯍꯥꯏ ꯇꯧꯔꯛꯄꯁꯦ, ꯋꯥ ꯉꯥꯡꯕꯗ ꯅꯪ ꯃꯥ ꯁꯨꯝ ꯁꯤꯖꯤꯟꯅꯔꯛꯄꯁꯦ ꯅꯨꯄꯥꯁꯦ ꯃꯥꯁꯦ ꯁꯥꯎꯔꯦꯀꯣ꯫ ꯑꯗꯒꯤ ꯅꯨꯄꯥꯁꯤꯅ ꯍꯥꯏꯔꯤꯁꯤꯅ ꯃꯥꯒꯤ ꯑꯁꯣꯏꯕ ꯑꯃ ꯂꯩꯔꯒꯗꯤ ꯑꯗꯨꯝ ꯇꯥꯏꯌꯦꯕ ꯅꯨꯄꯥꯁꯤꯅ, "ꯅꯪ ꯑꯗꯨ ꯁꯣꯏꯔꯦ, ꯑꯗꯥ ꯁꯣꯏꯔꯦ" ꯍꯥꯏꯕ ꯀꯥꯟꯗ ꯅꯨꯄꯥꯁꯤꯗꯤ ꯑꯗꯨꯝ ꯇꯥꯕ꯫ ꯑꯗꯩ ꯅꯨꯄꯥꯁꯤꯅ ꯅꯨꯄꯤꯁꯤꯗ, "ꯑꯦ, ꯅꯪ ꯑꯗꯨ ꯇꯧꯕꯗꯣ ꯑꯩ ꯄꯥꯝꯗꯦ" ꯍꯥꯏꯔꯨꯔꯒꯅꯀꯣ, ꯅꯨꯄꯤꯁꯤꯅ, "ꯑꯁ, ꯅꯪ ꯈꯪꯄꯣꯟꯇꯦꯗ, ꯑꯩꯅ ꯇꯧꯔꯤꯁꯦ ꯇꯧꯗ ꯌꯥꯗꯗꯅ ꯇꯧꯔꯤꯅꯦ, ꯅꯣꯏꯅ ꯈꯪꯉꯣꯏ ꯈꯣꯠꯂꯣꯏ, ꯄꯉꯥꯡꯗ ꯉꯥꯡꯉꯛꯀꯅꯨ, ꯄꯌꯦꯡꯗ ꯌꯦꯡꯁꯤꯜꯂꯛꯀꯅꯨ" ꯀꯥꯏꯅ ꯍꯦꯛ ꯁꯨꯃꯥꯏꯅ ꯍꯦꯛ ꯈꯣꯟꯕꯝꯁꯦ ꯍꯦꯛ ꯁꯤꯖꯤꯟꯅꯔꯛꯀꯨꯝꯕ꯫ ꯁꯤꯗ ꯃꯣꯏꯕꯥꯅꯤꯁꯦ ꯑꯗꯨꯝ ꯑꯩꯈꯣꯏꯒꯤ ꯋꯥꯔꯤ ꯁꯥꯟꯅꯔꯝꯕꯗꯒꯤ ꯅꯨꯃꯤꯠ ꯅꯤꯅꯤ ꯍꯨꯝꯅꯤꯒ ꯋꯥꯔꯤ ꯁꯥꯟꯅꯔꯛꯇꯕꯒꯁꯦ ꯌꯥꯎꯋꯦꯕꯀꯣ꯫ ꯑꯗꯩ ꯀꯨꯏꯔ ꯀꯨꯏꯔꯒ ꯁꯨꯝ ꯅꯨꯡꯁꯤꯅꯔꯛꯀꯗ꯭ꯔꯥ ꯍꯥꯏꯔ ꯃꯣꯏ ꯑꯃꯨꯛ ꯊꯦꯛꯅꯕꯤ ꯇꯧꯔꯦ꯫ "ꯑꯁ, ꯅꯪꯅ ꯐꯣꯟ ꯇꯧꯔꯛꯇ꯭ꯔꯗꯤ ꯑꯩꯁꯨ ꯇꯧꯔꯣꯏ" ꯀꯥꯏꯅ ꯅꯨꯄꯥꯁꯦ ꯃꯥꯁꯨ ꯑꯃꯨꯛ ꯈꯥꯏꯕꯀꯣ꯫ ꯑꯗꯩ ꯅꯨꯄꯤꯁꯤꯁꯨ, "ꯑꯁ, ꯅꯪꯅ ꯇꯧꯔꯛꯇ꯭ꯔꯗꯤ ꯑꯩꯁꯨ ꯇꯧꯔꯣꯏ" ꯀꯥꯏꯅ ꯍꯦꯛꯇ ꯌꯥꯝꯅ ꯁꯥꯎꯅꯔꯒ ꯌꯥꯝ ꯁꯥꯊꯤꯕꯒꯤ ꯃꯑꯣꯡꯁꯦ ꯎꯠꯊꯣꯛꯅꯔꯛꯄ ꯍꯥꯏꯇꯥꯔꯦ꯫ ꯗꯔꯀꯥꯔ ꯇꯥꯗꯦꯒꯤ ꯃꯑꯣꯡꯁꯦ ꯃꯣꯏꯕꯥꯅꯤꯁꯦ ꯈꯔ ꯈꯔ ꯇꯧꯕ ꯍꯧꯔꯛꯑꯦꯕꯀꯣ꯫ ꯅꯨꯄꯥꯁꯦ ꯉꯁꯥꯏꯒꯤ ꯃꯥꯁꯨ ꯁꯥꯎꯅꯤꯡꯉꯦ, ꯑꯗꯩ ꯃꯃꯥꯟꯅꯕꯁꯤꯡꯅꯁꯨ, "ꯑꯁ, ꯑꯗꯨꯒꯨꯝꯕ ꯅꯨꯄꯤꯅꯤ ꯀꯣꯏꯕ ꯍꯧꯅꯕ꯭ꯔꯥ? ꯅꯨꯄꯤꯕꯨ ꯗꯃꯥꯗ ꯀꯣꯏꯌꯨ ꯀꯩꯅꯣ"ꯒ ꯍꯥꯏꯕꯤꯕꯁꯨ ꯌꯥꯎꯋꯤꯀꯣ꯫ ꯑꯗꯩ ꯃꯃꯥꯟꯅꯕꯁꯤ ꯃꯈꯜ ꯃꯈꯜꯅꯤ꯫ ꯑꯗꯒꯤ, "ꯑꯦ, ꯅꯪ ꯑꯗꯨ ꯀꯨꯏꯅ ꯅꯨꯡꯁꯤꯅꯔꯕꯗꯨꯕꯨ, ꯑꯗꯩ ꯅꯣꯏ ꯃꯥ ꯍꯣꯏ ꯀꯩꯍꯣꯏꯁꯨ ꯂꯣꯏ ꯈꯪꯉꯤꯗꯨꯕꯨ, ꯑꯗꯨ ꯅꯪ ꯇꯟꯗ꯭ꯔꯥ ꯍꯧꯖꯤꯛ ꯑꯃꯨꯛ ꯑꯅꯧꯕ ꯀꯣꯏꯕꯗꯣ? ꯑꯗꯨꯝ ꯐꯖꯅ ꯅꯨꯡꯁꯤꯅꯧ ꯀꯩꯅꯣ, ꯃꯥꯁꯨ ꯌꯥꯝ ꯀꯥ ꯍꯦꯟꯅ ꯐꯠꯇꯕ ꯃꯤꯁꯨ ꯅꯠꯇꯦ, ꯍꯥꯏꯐꯦꯠ ꯌꯦꯡꯈꯣ ꯀꯩꯅꯣ ꯈꯣꯠꯄꯅꯣ", ꯑꯗꯨꯝ ꯍꯥꯏꯕꯤꯔꯛꯄꯁꯨ ꯌꯥꯎꯋꯦ꯫ ꯑꯗꯩ ꯃꯃꯥꯟꯅꯕꯁꯦ ꯃꯈꯜ ꯃꯈꯜꯅꯤ, "ꯅꯨꯄꯤꯁꯤꯗꯤ ꯀꯣꯏ ꯀꯣꯏꯒꯗꯕꯅꯤ, ꯅꯣꯟꯖꯔ ꯁꯨꯡꯀꯣꯏ ꯀꯣꯏꯔꯣꯏꯗꯕꯅꯤ" ꯀꯥꯏꯅ ꯍꯥꯏꯕꯤꯔꯛꯄꯁꯨ ꯌꯥꯎꯋꯦ꯫ ꯑꯗꯨꯕꯨ ꯅꯨꯄꯥꯁꯤꯅꯗꯤ ꯑꯇꯩ ꯑꯇꯩꯒꯤ ꯋꯥ ꯑꯃꯠꯇ ꯅꯠꯇꯅ ꯃꯥꯅ ꯊꯃꯣꯏꯁꯤꯗ ꯅꯨꯡꯁꯤꯕ ꯑꯃꯗꯤ ꯐꯥꯎꯈ꯭ꯔꯦꯕ ꯅꯨꯄꯤꯁꯦ꯫ ꯑꯗꯩ ꯁꯨꯝ ꯀꯩ ꯍꯥꯏꯅꯤ, ꯐꯅ ꯉꯥꯡꯅ ꯁꯛꯅꯕ ꯑꯣꯏꯔꯁꯨ, ꯃꯥꯒꯤ ꯃꯑꯣꯡ ꯃꯇꯧ ꯁꯨꯝ ꯁꯨꯝ ꯎꯠꯊꯣꯔꯛꯄ ꯇꯥꯔꯒꯁꯨ ꯊꯃꯣꯏꯗ ꯅꯨꯡꯁꯤꯕ ꯑꯃꯗꯤ ꯌꯥꯎꯔꯤꯕꯅꯤꯅ ꯃꯥꯅ ꯀꯩ ꯍꯥꯏꯅꯤ, ꯀꯥꯏꯅꯒꯗ꯭ꯔꯁꯦ ꯌꯥꯝ ꯄꯥꯈꯠꯆꯕꯗꯣ ꯅꯨꯄꯥꯁꯤꯅ꯫ ꯑꯗꯩ ꯈꯠꯅꯕ ꯑꯣꯏꯔꯒꯁꯨ ꯏꯀꯣꯏ ꯀꯣꯏꯗꯅ ꯑꯗꯨꯝ ꯐꯣꯟꯒ ꯇꯧꯔꯛꯄ ꯃꯇꯝꯗꯗꯤ ꯄꯥꯝꯖꯕꯗꯣ꯫ ꯀꯣꯏꯅꯕ ꯀꯨꯏꯗ꯭ꯔꯤꯉꯩꯗꯒꯤꯗꯤ ꯅꯨꯄꯥꯁꯤꯅ ꯁꯥꯎꯔꯒꯁꯨꯀꯣ, ꯑꯗꯩ ꯅꯨꯄꯤꯁꯤꯅꯒ ꯀꯣꯜ ꯍꯥꯟꯅ ꯇꯧꯔꯛꯇꯅ "ꯑꯩ ꯁꯣꯏꯈ꯭ꯔꯦ ꯈꯣꯠꯈ꯭ꯔꯦ" ꯀꯥꯏ ꯑꯁ ꯀꯞꯇꯅ ꯈꯣꯠꯇꯅꯀꯣ ꯌꯥꯝ ꯌꯥꯎꯈꯤ ꯍꯥꯏ꯫ ꯍꯥꯏꯗꯤ ꯍꯤꯛ ꯍꯤꯛ ꯂꯥꯎꯅ ꯀꯞꯇꯅ "ꯑꯩ ꯆꯥꯛ ꯆꯥꯔꯣꯏ, ꯅꯪ ꯑꯗꯨꯃꯥꯏꯅ ꯇꯧꯔ ꯂꯩꯔꯗꯤ" ꯀꯥꯏꯅꯒ ꯑꯁ ꯌꯥꯝꯅ ꯋꯥꯔꯤ ꯅꯨꯡꯁꯤ ꯅꯨꯡꯁꯤꯕ ꯃꯃꯥꯡꯒꯤ ꯋꯥꯔꯤ ꯌꯥꯝ ꯂꯩꯈ꯭ꯔꯦ ꯍꯥꯏ꯫ ꯑꯗꯨꯃꯥꯏꯅ ꯇꯧꯔꯛꯄꯗꯣ ꯇꯧꯍꯟꯅꯤꯡꯕꯗꯣꯀꯣ, ꯑꯗꯨ ꯂꯤꯁꯜꯂꯀꯥꯟꯗꯗꯤ ꯀꯩ ꯍꯥꯏꯅꯤ, ꯇꯧ ꯇꯧꯔꯛꯇꯕ ꯍꯥꯏꯇꯥꯔꯦꯅꯦꯀꯣ꯫ ꯍꯦꯛꯇ ꯅꯨꯄꯥꯁꯦ ꯍꯦꯛꯇ ꯄ꯭ꯔꯣꯛ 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 ꯆꯥꯛꯄ ꯍꯥꯏꯇꯥꯔꯦ꯫ ꯀꯔꯤꯅꯣ ꯃꯥꯅ ꯇꯧꯔꯤ ꯃꯌꯥꯝꯁꯤꯕꯣ? ꯁꯨꯃꯥꯏꯅ ꯆꯥꯛ ꯆꯥꯛꯅ ꯅꯨꯄꯥꯁꯤꯁꯨ ꯑꯁ ꯑꯗꯨꯝ ꯈꯔ ꯈꯠꯅꯔꯒꯁꯨ ꯑꯗꯨꯝ ꯍꯟꯖꯟꯅꯔꯤꯁꯤꯕꯣ ꯈꯜꯂꯒ ꯃꯥꯁꯨ ꯃꯥꯏ ꯇꯧꯐꯝ ꯊꯣꯛꯄ ꯑꯗꯨꯝ ꯇꯧꯔ ꯂꯩꯕ꯫ ꯑꯗꯨꯃꯥꯏꯅ ꯁꯨꯝ ꯂꯩꯔꯀꯥꯟꯁꯤꯗ ꯅꯨꯄꯤꯁꯤꯗꯤ ꯅꯨꯄꯥ ꯑꯃꯗ ꯆꯦꯟꯊꯣꯛꯈ꯭ꯔꯕ꯫ ꯑꯗꯩ ꯅꯨꯄꯥꯁꯦ ꯃꯥ ꯁꯥꯎꯅꯤꯡꯉꯦ ꯍꯥꯏꯌꯦꯀꯣ꯫ ꯑꯁ, ꯃꯥ ꯀꯞꯄꯁꯤ ꯀꯞꯄꯁꯤ ꯂꯣꯏꯔꯤ꯫ ꯉꯁꯥꯏ ꯀꯞꯄꯤꯁꯤꯅ ꯅꯨꯡꯁꯤꯕꯁꯨ ꯅꯨꯡꯁꯤꯕ, ꯑꯗꯒꯤ ꯑꯃꯨꯛꯁꯨ ꯀꯩꯅꯣ ꯄꯨꯔꯥ ꯀꯩ ꯍꯥꯏꯅꯤ, ꯏꯃꯨꯡ ꯃꯅꯨꯡꯒꯤ ꯇꯥꯏꯞꯇꯒ ꯂꯣꯏꯅꯔꯒ ꯑꯋꯥ ꯑꯅꯥ ꯃꯌꯥꯝ ꯑꯃ ꯋꯥꯔꯤꯒ ꯁꯥꯟꯅꯔꯀꯥꯟꯗ ꯃꯥꯅ ꯆꯦꯟꯊꯣꯛꯈ꯭ꯔꯤꯁꯤꯕꯨ ꯈꯜꯂ ꯑꯗꯨꯛꯀꯤ ꯃꯇꯤꯛ ꯅꯨꯡꯉꯥꯏꯇꯕ꯫ ꯑꯗꯩꯁꯨ ꯑꯃꯨꯛ ꯍꯦꯟꯅ ꯅꯨꯡꯉꯥꯏꯇ꯭ꯔꯤꯁꯦ ꯉꯁꯥꯏ ꯃꯔꯨꯞꯀ ꯌꯥꯎꯔꯒ ꯈꯣꯠꯂꯒ ꯉꯁꯥꯏꯒꯤ ꯃꯔꯨꯞ ꯄꯩꯁꯥ ꯐꯪꯕꯗꯨꯅ ꯆꯥꯎꯊꯣꯛꯅꯕ ꯇꯧꯁꯦ ꯈꯣꯠꯁꯦꯅ ꯍꯥꯏꯅꯕꯗꯨꯗ ꯃꯥꯗꯤ ꯊꯥꯖꯩꯅꯦꯅ ꯅꯨꯄꯤꯗꯨꯗ ꯄꯩꯁꯥꯗꯣ ꯑꯗꯨꯝ ꯂꯣꯏ ꯁꯤꯟꯅꯔꯕꯀꯣ꯫ ꯁꯤꯟꯅꯔꯀꯥꯟꯁꯤꯗ ꯅꯨꯄꯤꯁꯤꯅ ꯑꯃꯨꯛ ꯑꯩꯈꯣꯏꯒꯤ ꯄꯩꯁꯥ ꯁꯥꯟꯗꯣꯛꯄꯗꯣꯀꯣ, ꯁꯦꯟꯗꯣꯏ ꯆꯥꯕꯗꯣ, ꯁꯦꯟꯗꯣꯏ ꯆꯥꯔꯤꯅꯦ ꯇꯧ ꯉꯁꯥꯏ ꯃꯔꯨꯞꯀꯤ ꯄꯩꯁꯥꯗꯨꯅ ꯅꯨꯄꯤꯁꯤꯅ ꯄꯨꯂꯞ ꯄꯥꯏꯈ꯭ꯔꯒ ꯑꯗꯨꯝ ꯄꯤꯕꯣꯏ ꯄꯤꯗꯕꯣꯏ ꯇꯧꯔꯒ ꯂꯩꯔꯕ꯫ ꯑꯗꯨ ꯂꯩꯗꯨ ꯃꯊꯛꯇ ꯑꯃꯨꯛ ꯆꯦꯟꯊꯣꯛꯈ꯭ꯔꯕꯅꯤꯅ ꯄꯩꯁꯥꯁꯨ ꯃꯥꯡꯉꯦ, ꯑꯗꯩ ꯅꯨꯡꯁꯤꯕꯁꯨ ꯐꯪꯍꯧꯗ꯭ꯔꯦ, ꯌꯥꯝꯅ ꯄꯦꯟꯖꯗꯕꯗꯣꯀꯣ꯫ ꯑꯗꯨꯗꯤ ꯀꯃꯥꯏꯅ ꯇꯧꯁꯤꯒꯦꯅ ꯈꯟꯅꯔꯦ, ꯆꯦꯟꯈ꯭ꯔꯦ꯫ ꯆꯦꯜꯂꯨꯕ ꯅꯨꯄꯤꯗꯤ ꯅꯨꯄꯥꯁꯤꯅꯁꯨ ꯃꯥꯁꯨ ꯀꯩꯁꯨ ꯂꯧꯒꯦꯅꯗꯤ ꯃꯥ ꯀꯩꯁꯨ ꯈꯟꯗꯦꯕ꯫ ꯐꯔꯦꯗ, ꯆꯦꯟꯖꯈ꯭ꯔꯁꯨ ꯃꯥꯏ ꯂꯥꯏꯕꯛꯀꯤꯅꯤ, ꯃꯥꯅꯕꯨ ꯅꯨꯡꯉꯥꯏꯅꯦ ꯈꯟꯈ꯭ꯔꯗꯤ ꯌꯥꯔꯦ ꯈꯣꯠꯂꯦ ꯀꯥꯏ꯫ ꯅꯨꯄꯤꯁꯦ ꯑꯃꯃꯨꯛ ꯐꯪꯕꯁꯤꯕꯣꯅ ꯑꯗꯨꯝ ꯀꯩ ꯍꯥꯏꯅꯤ, ꯅꯨꯡꯁꯤꯕꯅ ꯊꯃꯣꯏꯗ ꯂꯩꯔꯒꯁꯨ ꯋꯥꯈꯜꯁꯦ ꯆꯥꯎꯊꯣꯛꯀꯦ ꯌꯥꯎꯅ ꯆꯥꯎꯊꯣꯛꯑꯒꯗꯤ ꯌꯥꯝ ꯆꯥꯎꯊꯣꯛꯄ ꯉꯝꯕꯖꯥꯠꯅꯤꯗꯀꯣ꯫ ꯍꯥꯏꯔꯤꯕ ꯅꯨꯄꯥꯁꯦ ꯃꯥꯁꯨ ꯑꯗꯨꯃꯥꯏꯅ ꯆꯥꯎꯊꯣꯛꯑꯦ ꯍꯥꯏ꯫ ꯑꯗꯩ ꯄꯩꯁꯥꯁꯦ ꯈꯔ ꯀꯩꯅꯣ ꯇꯧꯗꯅ ꯈꯣꯠꯇꯅ ꯍꯥꯏꯅꯔꯕꯖꯥꯠꯅꯤ, ꯊꯧꯗꯅ ꯈꯣꯠꯇꯅ꯫ ꯃꯃꯥꯁꯦ ꯊꯥꯔꯦꯀꯣ꯫ ꯃꯃꯥꯁꯦ ꯊꯥꯔꯀꯥꯟꯁꯤꯗ ꯄꯩꯁꯥꯗꯣ ꯑꯗꯨꯝ ꯏꯆꯝ ꯆꯝꯅ, "ꯃꯔꯨꯞꯀꯤ ꯄꯩꯁꯥ ꯁꯤ ꯂꯩꯒꯦ ꯍꯥꯏꯗꯤ ꯄꯤꯔꯛꯑꯣ ꯈꯣꯠꯂꯣ" ꯀꯥꯏꯅ ꯅꯨꯄꯤꯁꯤꯅꯒ ꯃꯦꯁꯦꯖꯀ ꯊꯥꯔꯛꯑꯦ ꯍꯥꯏꯀꯣ꯫ ꯑꯩꯈꯣꯏ ꯀꯩ ꯍꯥꯏꯅꯤ, ꯌꯥꯝ ꯊꯤꯅ ꯉꯝꯕ ꯅꯨꯄꯤ ꯑꯣꯏꯔꯝꯕꯗꯣ ꯂꯥꯁꯇ꯫ ꯑꯁ, ꯅꯣꯏ ꯃꯥꯅ ꯁꯨꯃꯥꯏꯅ ꯂꯥꯛꯑꯦ ꯈꯣꯠꯂꯤ, ꯄꯩꯁꯥꯗꯣ ꯍꯦꯛꯇ ꯁꯤꯠ ꯅꯥꯟꯅ ꯍꯦꯛꯇ ꯐꯣꯏꯗꯅ ꯈꯣꯠꯇꯅ ꯍꯦꯛꯇ ꯂꯧꯈꯤ ꯀꯥꯏ ꯋꯥꯍꯩ ꯋꯥꯇꯥꯁꯦ ꯈꯔ ꯐꯖꯗꯕ ꯑꯗꯨꯝ ꯉꯥꯡꯉꯛꯑꯕ ꯖꯥꯠꯅꯤꯗ꯫ ꯌꯥꯝ ꯉꯝꯃꯤ ꯈꯣꯠꯂꯤ, ꯃꯤ ꯃꯥꯡꯗ ꯏꯀꯥꯏꯖꯩ ꯈꯣꯠꯂꯤ, ꯄꯩꯁꯥꯗꯣ ꯑꯩꯅ ꯍꯦꯟꯅ ꯄꯤꯕꯤꯔꯕꯅꯤ ꯈꯣꯠꯄꯤꯔꯕꯅꯤ ꯀꯥꯏ ꯑꯗꯨꯃꯥꯏꯅ ꯃꯦꯁꯦꯖ ꯊꯥꯔꯛꯄ꯫ ꯅꯨꯄꯥꯁꯤꯅ ꯑꯃꯨꯛ ꯀꯣꯜ ꯇꯧꯁꯜꯂ ꯆꯩꯕꯅꯦ ꯍꯥꯏ, "ꯅꯪꯅ ꯆꯥꯎꯊꯣꯛꯅꯕ ꯇꯧꯁꯤ, ꯁꯦꯟꯗꯣꯏ ꯐꯪꯅꯕꯅꯦꯅ ꯍꯥꯏꯔꯒ ꯅꯪ ꯅꯣꯡꯇ ꯑꯩꯉꯣꯟꯗ ꯁꯦꯟꯗꯣꯏ ꯍꯨꯜꯂꯛꯈꯤꯕ꯭ꯔꯥ? ꯑꯗꯨ ꯑꯩ ꯀꯔꯤ ꯍꯥꯏ? ꯁꯦꯟꯗꯣꯏꯗꯨꯅ ꯍꯨꯜꯂꯛꯑꯝꯃꯗꯤ ꯉꯁꯤ ꯄꯨꯔꯥ ꯄꯩꯁꯥꯗꯣ ꯐꯅꯌꯥꯝ, ꯄꯩꯁꯥꯗ ꯑꯣꯜꯂꯗꯤ ꯐꯅꯌꯥꯝ ꯌꯥꯝꯃꯅꯤ꯫ ꯅꯪꯅ ꯁꯦꯟꯗꯣꯏꯗꯨꯁꯨ ꯈꯨꯔꯖꯨ ꯃꯨꯔꯖꯨ ꯇꯧꯗꯅ ꯅꯪ ꯂꯣꯏꯁꯤꯜꯂꯒ ꯅꯪ ꯑꯗꯨꯃꯥꯏꯅ ꯑꯩ ꯏꯃꯥꯗ ꯑꯗꯨꯃꯥꯏꯅ ꯉꯥꯡ ꯌꯥꯕ꯭ꯔꯥ? ꯅꯪ ꯈꯣꯠꯄ ꯌꯥꯕ꯭ꯔꯥ?" ꯑꯁ ꯉꯥꯡꯅꯗꯅ ꯅꯨꯄꯤꯁꯤꯁꯨ ꯉꯥꯡꯉꯦ ꯍꯥꯏ꯫ ꯅꯣꯏꯗ ꯑꯩꯅ ꯀꯩ ꯍꯥꯏꯅꯤ, ꯉꯁꯥꯏꯒꯤ ꯁꯥꯎꯅꯔꯕꯅꯤꯅꯀꯣ, ꯅꯨꯄꯤꯁꯤꯁꯨ ꯃꯥꯅ ꯇꯧꯕꯤꯈꯤꯕ ꯃꯌꯥꯝꯗꯣ ꯍꯦꯛꯇ ꯐꯨꯛꯇꯅ ꯉꯥꯡꯉꯦ꯫ ꯅꯨꯄꯥꯁꯤꯁꯨ ꯃꯥꯅ ꯍꯥꯏꯕ ꯅꯨꯄꯥꯁꯤꯁꯨ ꯃꯥꯅ ꯍꯦꯛꯇ ꯇꯧꯈꯤꯕ ꯃꯌꯥꯝꯗꯣ ꯍꯦꯛꯇ ꯐꯨꯛꯇꯅ ꯍꯦꯛꯇ ꯉꯥꯡꯉꯕ ꯖꯥꯠꯅꯤꯗ꯫ ꯁꯨꯝ ꯋꯥꯔꯤꯁꯦ ꯁꯨꯝ ꯁꯨꯝ ꯃꯊꯤ ꯐꯣꯡꯗꯣꯛꯅꯔꯛꯄ ꯍꯥꯏꯇꯥꯔꯦꯀꯣ꯫ ꯉꯁꯥꯏ ꯉꯁꯥꯏ ꯃꯆꯟꯅꯨꯄꯤꯁꯤꯅꯁꯨ ꯍꯥꯏ, "ꯑꯩꯗꯤ ꯑꯗꯨꯝ ꯑꯇꯣꯞꯄ ꯅꯨꯄꯥ ꯀꯣꯏꯕ ꯃꯥꯜꯂꯤ ꯈꯣꯠꯂꯤ, ꯑꯩ ꯃꯥꯅ ꯑꯇꯣꯞꯄ ꯅꯨꯄꯥꯒ ꯆꯠꯂꯤꯉꯩꯗ ꯊꯦꯡꯅꯩ, ꯑꯗꯩ ꯃꯥꯅ ꯀꯧꯗꯤ ꯀꯧꯔꯛꯑꯦ ꯑꯩꯉꯣꯟꯗ, ꯀꯧꯔꯛꯑꯒ ꯑꯩꯅ ꯀꯅꯥꯅꯣ ꯈꯣꯠꯄꯅꯣ ꯍꯪꯕ ꯀꯥꯟꯁꯤꯗ ꯃꯥꯅ ꯃꯣꯏ ꯑꯗꯨꯋꯥꯏꯗꯒꯤ ꯃꯕꯨꯡꯅꯤ ꯈꯣꯠꯄꯅꯤ ꯍꯥꯏ꯫ ꯃꯥꯏ ꯃꯑꯣꯡꯗꯣ ꯑꯩ ꯈꯔ ꯆꯤꯡꯗꯤ ꯆꯤꯡꯅꯕꯅꯦ, ꯑꯗꯣ ꯑꯩ ꯅꯉꯣꯟꯗ ꯀꯩꯝꯇ ꯍꯥꯏꯗꯕꯅꯤ ꯈꯣꯠꯇꯕꯅꯦꯅ" ꯍꯥꯏꯕꯖꯥꯠꯅꯤꯗ꯫ ꯑꯗꯒꯤ ꯉꯁꯥꯏꯒꯤ ꯑꯗꯨ ꯎꯈꯤꯕꯗꯨꯅ ꯑꯣꯏꯕꯖꯥꯠꯅꯤꯀꯣ, ꯍꯥꯏꯔꯤꯕ ꯅꯨꯄꯥꯁꯤꯒ ꯀꯣꯏꯅꯔꯝꯕ ꯅꯨꯄꯤꯁꯦ ꯉꯁꯥꯏ ꯃꯆꯟꯅꯨꯄꯤꯗꯒ ꯑꯗꯨꯝ ꯏꯔꯥꯡ ꯇꯧ ꯃꯥꯜꯂꯦ꯫ ꯈꯔ ꯑꯗꯨꯝ ꯀꯩ ꯍꯥꯏꯅꯤ, ꯃꯤꯑꯣꯏꯕꯁꯦ ꯃꯤ ꯑꯃꯅ ꯂꯥꯜꯂꯒꯗꯤꯀꯣ, ꯂꯥꯜꯂꯒꯗꯤ ꯃꯥꯒꯤ ꯃꯔꯥꯜꯗꯣ ꯀꯨꯞꯁꯟꯅꯕ ꯑꯃꯗ ꯕꯗꯅꯥꯝ ꯄꯤꯕꯁꯦ ꯇꯧꯅꯩꯗꯅꯀꯣ ꯑꯌꯥꯝꯕꯅ꯫ ꯃꯁꯤ ꯃꯤꯑꯣꯏꯕꯒꯤ ꯂꯤꯆꯠꯅꯦꯕ꯫ ꯑꯐꯕ ꯃꯤꯅ ꯄꯪꯐ ꯐꯕꯩ ꯋꯥꯅꯤ, ꯑꯗꯩ ꯐꯠꯇꯕ ꯃꯤꯗꯤ, ꯍꯧꯖꯤꯛꯀꯥꯟ ꯃꯤꯁꯤꯡꯁꯤꯗꯤ ꯑꯃꯅ ꯑꯃꯗ ꯑꯣꯟꯁꯤꯟꯗꯅ ꯆꯥꯕ ꯈꯣꯠꯄ ꯑꯗꯒꯤ ꯌꯥꯝ ꯇꯧꯋꯤꯗꯅꯀꯣ, ꯑꯗꯨꯃꯥꯏꯅ ꯇꯧꯕꯤꯕꯖꯥꯠꯅꯤꯗ꯫ ꯍꯥꯏꯔꯤꯕ ꯅꯨꯄꯥꯁꯤꯅ ꯃꯥꯒꯤ ꯑꯁꯣꯏꯕ ꯍꯥꯏꯔꯒꯅ ꯉꯁꯥꯏꯒꯤ ꯃꯥꯅ ꯋꯥ ꯉꯥꯡ ꯈꯣꯠꯄꯗ ꯆꯤꯟꯒ ꯊꯤꯗꯅ ꯈꯣꯠꯇꯅ ꯇꯧꯕꯗꯨꯅ ꯃꯥꯒꯤ ꯄꯨꯟꯁꯤꯒꯤ ꯑꯁꯦꯡꯕ ꯃꯁꯛꯇꯣ ꯑꯗꯨ ꯇꯥꯛꯊꯣꯛꯆꯕꯅꯦ ꯈꯟꯕꯗꯒꯤ ꯅꯨꯄꯤꯁꯤꯅꯁꯨ ꯑꯇꯣꯞꯄ ꯅꯨꯄꯥ ꯀꯣꯏꯕ ꯑꯣꯏꯔꯝꯕꯗꯤ ꯌꯥꯏꯑꯕꯀꯣ꯫ ꯑꯗꯨꯃꯛꯄꯨ ꯀꯩ ꯍꯥꯏꯅꯤ, ꯐꯖꯅ ꯊꯃꯣꯏ ꯁꯦꯡꯅ ꯂꯦꯞꯆꯔꯒꯦ ꯈꯜꯂꯨꯔꯀꯥꯟꯗ ꯃꯅꯨꯡꯗ ꯂꯤꯂꯥ ꯃꯌꯥꯝ ꯁꯥꯟꯅꯔꯝꯕꯗꯣꯀꯣ, ꯑꯗꯨꯒꯤ ꯅꯨꯄꯥꯁꯤꯅ ꯌꯥꯝꯅ ꯄꯦꯟꯖꯗꯕ ꯍꯥꯏꯇꯥꯔꯦꯅꯦ꯫ ꯑꯗꯒꯤ ꯃꯆꯟꯅꯨꯄꯤꯗꯒ ꯄꯤꯕꯤꯔꯤꯕ ꯕꯗꯅꯥꯝꯗꯣ ꯃꯇꯝꯗꯨꯗꯗꯤ ꯅꯨꯄꯥꯁꯤꯅ ꯄꯪꯕꯩꯅꯤ ꯈꯪꯗꯦ, ꯅꯠꯇ꯭ꯔꯒ ꯌꯥꯝ ꯊꯥꯖꯕ ꯃꯤꯅ ꯍꯥꯏꯔꯛꯄꯩꯅꯤ ꯈꯪꯗꯦ, ꯊꯥꯖꯔꯨꯔꯒ ꯀꯣꯟꯅ ꯑꯄꯪꯕ ꯁꯤꯔꯝꯕꯗ ꯅꯨꯄꯤꯁꯤꯅ ꯃꯉꯣꯟꯗ ꯑꯄꯪꯕ ꯁꯤꯕꯤꯔꯝꯕꯩ ꯃꯥꯁꯦ ꯈꯜꯂꯨ ꯈꯜꯂꯨꯔꯒ ꯁꯨꯝ ꯆꯥꯛꯂꯛ ꯁꯨꯝ ꯆꯥꯛꯂꯛ ꯌꯥꯝ ꯅꯨꯡꯉꯥꯏꯇꯕꯗꯣ ꯈꯪꯕ꯭ꯔꯥ? ꯃꯁꯥꯅ ꯃꯁꯥꯁꯦ ꯈ꯭ꯋꯥꯏꯗꯒꯤ ꯇꯣꯟꯕ, ꯈ꯭ꯋꯥꯏꯗꯒꯤ ꯄꯪꯕ ꯃꯤꯅꯦꯅ ꯂꯧꯖꯕꯗꯣ꯫ ꯍꯥꯏꯗꯤ ꯑꯩꯒꯤ ꯑꯣꯏꯕ ꯄꯣꯠꯁꯛ, ꯑꯩꯒ ꯏ ꯃꯔꯤ ꯑꯃꯠꯇ ꯑꯣꯏꯅ ꯂꯩꯃꯤꯟꯅꯔꯤꯕꯁꯤꯡꯁꯦ ꯐꯠꯇꯦ ꯍꯥꯏꯔꯒ ꯊꯥꯖꯔꯨꯔꯤꯕ ꯃꯥꯗꯣ, ꯑꯗꯨꯗ ꯍꯥꯏꯔꯒ "ꯎꯝ, ꯍꯣꯏ"ꯅ ꯇꯨꯃꯤꯟꯅ ꯇꯥꯍꯧꯔꯤꯕ ꯃꯥꯁꯦ, ꯇꯥꯏꯕꯪꯄꯥꯟꯁꯤꯗ ꯃꯉꯣꯟꯗꯒꯤ ꯍꯦꯟꯅ ꯄꯪꯕꯁꯦ ꯑꯅꯤ ꯁꯨꯅ ꯂꯩꯇꯦ ꯀꯥꯏꯅ ꯈꯜꯂꯒ ꯌꯥꯝ ꯅꯨꯡꯉꯥꯏꯖꯗꯕꯗꯣ꯫ ꯁꯤꯅꯤꯗ ꯃꯥꯒꯤ ꯄꯨꯟꯁꯤꯗ ꯊꯣꯛꯈꯤꯕ ꯊꯧꯗꯣꯛꯁꯦ꯫ ꯐꯔꯦ, ꯑꯩ ꯋꯥꯔꯤꯁꯦ ꯉꯁꯤꯒꯤꯗꯤ ꯁꯤꯗ ꯂꯣꯏꯁꯤꯟꯖꯔꯦ꯫ ꯁꯣꯏꯈꯤ ꯂꯥꯟꯈꯤꯕ ꯈꯨꯗꯤꯡꯃꯛ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫